ꯃꯌꯥꯝꯗ ꯇꯥꯍꯟꯖꯒꯗꯧꯔꯤꯕ ꯋꯥꯔꯤ ꯑꯁꯤꯒꯤ ꯃꯃꯤꯡ ꯀꯅꯥꯅ ꯂꯣꯏꯁꯤꯟꯒꯅꯤ? ꯋꯥꯔꯤ ꯑꯁꯤꯒꯤ ꯑꯍꯥꯟꯕ ꯇꯥꯡꯀꯛ ꯇꯥꯕꯤꯔꯁꯤ꯫ ꯑꯊꯧꯕ, ꯕꯣꯟ, ꯀꯦꯔꯤꯟ, ꯗ꯭ꯔꯤꯝꯁꯟ, ꯏꯆꯟ, ꯐꯖꯕꯤ, ꯒꯤꯇꯥ, ꯍꯦꯂꯦꯟ ꯃꯈꯣꯏ ꯅꯤꯄꯥꯟ ꯃꯅꯪꯒꯟꯗ ꯁꯦꯠꯅ ꯆꯥꯅꯕ ꯑꯃꯗꯤ ꯄꯣꯊꯥꯅꯕ ꯄꯣꯠꯆꯩ ꯍꯥꯞꯄ ꯕꯦꯒ ꯑꯃꯃꯝ ꯄꯣꯔꯗꯨꯅ ꯉꯝꯅ ꯋꯥꯡ ꯆꯥꯎꯔꯕ ꯁꯨꯛꯅ ꯁꯣꯡꯂꯕ ꯆꯤꯡꯖꯥꯎ ꯑꯃ ꯑꯊꯧꯕꯅ ꯃꯀꯣꯛ ꯊꯥꯔꯗꯨꯅ ꯄꯔꯦꯡ ꯁꯥꯅ ꯀꯥꯔꯛꯂꯤ꯫ ꯑꯁꯨꯝ ꯀꯥꯔꯛꯄꯅ ꯃꯈꯣꯏ ꯅꯤꯄꯥꯟꯗꯨ ꯆꯤꯡꯖꯥꯎꯗꯨꯒꯤ ꯇꯪꯈꯥꯏ ꯐꯥꯎꯕꯗꯤ ꯌꯧꯁꯤꯜꯂꯛꯂꯦ꯫ ꯃꯇꯝꯗꯨꯗ ꯏꯆꯟꯗꯤ ꯌꯥꯝꯅ ꯋꯥꯅ ꯆꯣꯛꯊꯅ ꯍꯥꯏꯔꯛꯏ, "ꯃꯌꯥꯝ ꯄꯨꯝꯅꯃꯛ, ꯑꯩꯗꯤ ꯋꯥꯕꯅ ꯈꯣꯡꯁꯤ ꯊꯥꯡꯕ ꯐꯥꯎ ꯁꯣꯛꯆꯤꯜꯂꯛꯇ꯭ꯔꯦ, ꯉꯥꯏꯍꯥꯛꯇ ꯄꯣꯊꯥꯈꯤꯁꯤ꯫" ꯍꯦꯂꯦꯟꯅ, "ꯍꯣꯏꯅꯦ, ꯗꯥ ꯑꯊꯧꯕꯁꯦ ꯄꯪꯀꯥꯗ ꯀꯥꯏ, ꯋꯥꯗꯕ꯭ꯔꯣ ꯈꯪꯗꯦꯃꯤ꯫" ꯗ꯭ꯔꯤꯝꯁꯟꯅ, ꯀꯗꯥꯏꯗꯒꯤ ꯑꯗꯨꯕꯨꯗꯤ ꯍꯦꯔꯣꯅꯤꯗꯅ, ꯃꯁꯥ ꯈꯨꯐꯁꯦ ꯌꯦꯡꯉꯣꯗꯅ꯫ ꯅꯣꯛꯂꯗꯨꯅ, "ꯉꯥꯏꯍꯥꯛꯇ ꯄꯣꯊꯥꯈꯤꯁꯦꯃꯤ ꯍꯦꯔꯣ꯫" ꯑꯊꯧꯕꯅ, "ꯑꯁ ꯅꯣꯏꯁꯤꯗꯤ ꯁꯣꯟꯃꯜꯂꯦꯗ, ꯈꯣꯡꯆꯠꯁꯤꯗꯤ ꯍꯧꯔꯛꯄꯗ ꯉꯥꯏꯔꯤꯗ, ꯆꯠꯇꯧꯔꯤꯁꯤꯒ ꯑꯣꯏꯈꯤꯗ꯭ꯔꯣ ꯑꯩꯈꯣꯏꯕꯨ ꯍꯥ?" ꯀꯦꯔꯤꯟꯅ, "ꯅꯨꯃꯤꯠ ꯊꯥꯕꯨ ꯍꯨꯏꯅ ꯆꯥꯈꯤꯒꯗ꯭ꯔꯣ? ꯄꯣꯊꯥ ꯅꯨꯡꯉꯥꯏꯅ ꯑꯗꯨꯝ ꯆꯠꯁꯦ, ꯌꯥꯝ ꯊꯤꯅ ꯅꯨꯡꯉꯥꯏꯁꯤ ꯀꯩꯅꯣ, ꯅꯠꯇ꯭ꯔꯣ ꯃꯌꯥꯝ?" ꯃꯌꯥꯝꯗꯨꯁꯨ ꯃꯥꯅꯤ ꯂꯣꯏꯅꯃꯛ ꯍꯥꯏꯅꯔꯛꯏ꯫ ꯃꯈꯣꯏ ꯃꯐꯝꯗꯨꯗ ꯉꯥꯏꯍꯥꯛ ꯄꯣꯊꯥꯅꯔꯤ꯫ ꯐꯖꯕꯤꯅ ꯈꯪꯂꯥꯎ ꯂꯥꯎꯔꯒ, "ꯑꯩꯍꯣꯏꯃꯥ!" ꯃꯌꯥꯝꯅ, "ꯍꯩ ꯀꯩꯗꯧꯔꯒꯦ?" ꯂꯥꯎꯅꯗꯨꯅ ꯆꯦꯟꯁꯤꯟꯅꯔꯛꯂꯦ꯫ ꯑꯗꯨꯒꯗꯤ ꯃꯥꯗꯤ ꯈꯨꯕꯣꯝ ꯐꯥꯏꯒꯟ ꯑꯃꯗꯤ ꯃꯊꯨꯟꯗ ꯁꯟꯊꯛꯅ ꯐꯝꯖꯤꯜꯂꯨꯕꯒꯤ ꯀꯥꯞꯄꯗ ꯃꯊꯥ ꯉꯛꯁꯪ ꯉꯥꯡꯅ ꯄꯣꯝꯈꯠꯂꯛꯏ꯫ ꯉꯥꯏꯍꯥꯛ ꯂꯩꯔꯒꯗꯤ ꯃꯈꯣꯏ ꯑꯇꯩꯁꯨ "ꯑꯩꯍꯣꯏꯃꯥ" ꯍꯥꯏꯗꯨꯅ ꯀꯟꯅ ꯂꯥꯎꯅꯔꯛꯏ꯫ ꯃꯐꯝꯗꯨ ꯄꯨꯝꯂꯥꯡ ꯂꯥꯡꯏ꯫ ꯆꯥꯎꯔꯕ ꯎꯄꯥꯜꯁꯤꯡꯗꯨꯗ ꯅꯠꯇꯅ ꯂꯩꯃꯥꯏꯊꯛꯇꯨꯗ ꯍꯧꯔꯤꯕ ꯄꯥꯝꯕꯤ ꯃꯆꯥꯁꯤꯡꯗꯨꯁꯨ ꯇꯨꯝꯗꯨꯅ ꯂꯩꯔꯝꯕꯗꯒꯤ ꯌꯦꯛꯅꯕꯒꯤ ꯁꯥꯍꯨꯝ ꯐꯪꯕꯗ ꯍꯥꯠꯂꯒꯦ ꯃꯇꯥꯒꯨꯝ ꯉꯪꯗꯨꯅ ꯍꯧꯒꯠꯂꯛꯄ ꯆꯔꯥꯝꯅꯔꯕ ꯍꯤꯡꯆꯥꯕꯁꯤꯡꯒꯨꯝ ꯃꯊꯪ ꯂꯣꯏꯅꯃꯛ ꯀꯨꯝꯁꯤꯜꯂꯝꯕ ꯃꯅꯥꯁꯤꯡ, ꯄꯠꯊꯔꯝꯕ ꯃꯎꯁꯤꯡ ꯂꯣꯏꯅꯃꯛ ꯇꯦꯛꯈꯠꯂꯛꯏ ꯑꯃꯗꯤ ꯍꯧꯒꯠꯂꯛꯏ꯫ ꯃꯐꯝꯗꯨꯗ ꯍꯧꯗꯨꯅ ꯂꯩꯔꯤꯕ ꯁꯟꯊꯛ ꯄꯥꯝꯕꯤꯁꯤꯡꯗꯨ ꯃꯈꯣꯏꯁꯤꯡꯗꯨꯕꯨ ꯍꯥꯠꯂꯒꯦ ꯆꯥꯔꯒꯦ ꯃꯇꯥꯒꯨꯝ ꯃꯈꯣꯏꯒ ꯅꯛꯅꯕ ꯁꯟꯊꯛ ꯄꯥꯝꯕꯤꯁꯤꯡꯗꯨ ꯅꯨꯡꯁꯤꯠꯀꯤ ꯑꯀꯟꯕ ꯁꯥꯐꯨꯁꯤꯡꯅ ꯀꯟꯅ ꯍꯨꯝꯖꯤꯜꯂꯛꯄꯒ ꯂꯣꯏꯅꯅ ꯃꯈꯣꯏꯕꯨ ꯂꯥꯝꯗꯨꯅ ꯐꯥꯔꯣ ꯍꯥꯏꯕꯒꯤ ꯃꯇꯥꯒꯨꯝ ꯁꯟꯊꯛ ꯄꯥꯝꯕꯤꯁꯤꯡꯅ ꯃꯈꯣꯏ ꯅꯤꯄꯥꯟꯒꯤ ꯃꯥꯏꯀꯩ ꯇꯝꯅ ꯂꯥꯝꯗꯨꯅ ꯆꯦꯞꯊ ꯇꯨꯁꯤꯟꯗꯨꯅ ꯂꯥꯝꯁꯤꯜꯂꯛꯏ꯫ ꯃꯐꯝꯁꯤꯗ ꯀꯨꯏꯅ ꯄꯟꯊꯕ ꯆꯨꯝꯂꯔꯣꯏ ꯈꯟꯗꯨꯅ ꯒꯤꯇꯥꯅ ꯂꯥꯎꯗꯨꯅ ꯍꯥꯏꯔꯛꯏ, "ꯑꯩꯈꯣꯏ ꯃꯐꯝꯁꯦ ꯊꯨꯅ ꯊꯥꯗꯣꯛꯂꯝꯂꯁꯦ, ꯑꯐꯕ ꯑꯣꯏꯔꯔꯣꯏ, ꯄꯟꯊꯔꯒꯨꯝꯁꯦ, ꯆꯦꯜꯂꯁꯤ ꯂꯥꯛꯑꯣ ꯃꯌꯥꯝ꯫" ꯃꯈꯣꯏ ꯄꯟꯊꯕ ꯇꯧꯗꯅ ꯊꯨꯅ ꯆꯦꯟꯕ ꯍꯧꯏ꯫ ꯑꯗꯨꯕꯨ ꯆꯤꯡꯃꯥꯏ ꯑꯗꯨꯃ ꯁꯟꯊꯛ ꯄꯥꯝꯕꯤ ꯉꯥꯛꯇꯒꯤ ꯃꯐꯝ ꯑꯣꯏꯔꯝꯕꯅ ꯆꯦꯜꯂꯨꯕ ꯈꯨꯗꯤꯡꯗ ꯈꯨꯗꯣꯡꯊꯤꯕ ꯉꯥꯛꯇ ꯇꯥꯗꯨꯅ ꯇꯣꯛꯂꯦ꯫ ꯁꯟꯊꯛꯀꯤ ꯃꯇꯨꯁꯤꯡꯗꯨꯅ ꯊꯦꯡꯉꯛꯄ ꯍꯛꯆꯥꯡꯒꯤ ꯃꯐꯝ ꯈꯨꯗꯤꯡꯃꯛ ꯃꯩꯅ ꯄꯣꯛꯄꯒꯨꯝ ꯉꯥꯛꯁꯪ ꯉꯥꯡꯅ ꯂꯣꯏꯅ ꯄꯣꯝꯈꯠꯇꯨꯅ ꯏꯁꯤꯡ ꯍꯥꯟꯗꯨꯅ ꯃꯁꯥꯁꯤꯡꯗꯨ ꯂꯣꯏꯅ ꯄꯣꯛꯊꯣꯛꯂꯦ꯫ ꯆꯦꯟꯐꯝ ꯈꯪꯗ꯭ꯔꯦ, ꯎꯄꯥꯏ ꯂꯩꯇ꯭ꯔꯦ, ꯂꯣꯏꯅ ꯋꯥꯅꯔꯦ꯫ ꯃꯥꯏꯀꯩ ꯁꯂꯥꯏ ꯈꯪꯗꯅ ꯆꯦꯟꯅꯩ꯫ ꯁꯣꯔ ꯊꯕꯦꯠ ꯍꯣꯟꯗꯨꯅ ꯇꯧꯔꯤꯕ ꯊꯧꯗꯧ ꯃꯑꯣꯡꯁꯤꯗ ꯕꯨꯙꯤ ꯃꯝꯗꯨꯅ ꯂꯩꯔꯝꯕ ꯑꯊꯧꯕꯅ ꯅꯤꯡꯁꯤꯡꯂꯛꯂꯦ ꯍꯧꯖꯤꯛꯇꯤ ꯃꯍꯥꯛꯀꯤ ꯕꯦꯒꯇ ꯍꯥꯞꯈꯤꯕ ꯐꯣꯜꯗꯤꯡ ꯁꯃꯨꯔꯥꯏꯗꯨ꯫ ꯆꯤꯟꯊꯗꯅ ꯕꯦꯒ ꯑꯗꯨ ꯍꯥꯡꯗꯣꯛꯂꯒ ꯁꯃꯨꯔꯥꯏ ꯂꯧꯊꯣꯛꯏ, ꯐꯣꯜꯗꯤꯡ ꯀꯥꯞꯊꯣꯛꯏ, ꯑꯗꯨꯒ ꯂꯥꯎꯔꯛꯏ, "ꯃꯌꯥꯝ ꯄꯨꯝꯅꯃꯛ ꯋꯥꯔꯨꯔꯅꯨ, ꯑꯩꯒꯤ ꯇꯨꯡꯗ ꯄꯔꯦꯡ ꯂꯦꯡꯉꯛꯑꯣ, ꯑꯩ ꯃꯥꯡ ꯊꯥꯔꯒꯦ꯫" ꯑꯁꯤ ꯍꯥꯏꯗꯨꯅ ꯃꯈꯣꯏ ꯇꯔꯦꯠꯅ ꯇꯨꯡꯗ ꯆꯠꯍꯜꯂꯒ ꯁꯃꯨꯔꯥꯏ ꯑꯗꯨꯅ ꯁꯟꯊꯛ ꯄꯥꯝꯕꯤꯁꯤꯡ ꯑꯗꯨꯕꯨ ꯍꯥꯏꯗꯠ ꯀꯛꯊꯠꯂꯒ ꯂꯝꯕꯤ ꯁꯦꯝꯗꯨꯅ ꯇꯝꯊꯤꯔꯕ ꯃꯐꯝꯗꯨ ꯎꯆꯤꯟ ꯅꯥꯆꯤꯟꯅ ꯂꯥꯟꯊꯣꯔꯛꯏ꯫ ꯍꯦꯂꯦꯟꯅ ꯅꯨꯡꯁꯥ ꯁꯣꯔ ꯊꯕꯦꯠ ꯍꯣꯜꯂꯗꯨꯅ, "ꯍꯣꯏꯃꯥ, ꯍꯧꯖꯤꯛꯀꯤꯗꯨꯗꯤ ꯀꯔꯤꯅꯣ? ꯏꯁ, ꯁꯤꯔꯝꯅꯤꯗ, ꯏꯃꯥꯅ ꯄꯣꯛꯄꯗꯩ ꯊꯦꯡꯅꯔꯛꯇ꯭ꯔꯤꯅꯦ, ꯑꯁ, ꯀꯩꯅꯣ ꯍꯧꯖꯤꯛꯀꯤꯗꯨꯕꯣ?" ꯕꯣꯟꯅ, "ꯑꯁ, ꯍꯧꯖꯤꯛꯀꯤꯗꯨꯅꯦꯃꯤ ꯁꯟꯊꯛ ꯄꯥꯝꯕꯤ, ꯎꯃꯪꯒꯤ ꯆꯤꯡꯃꯥꯏ ꯃꯅꯨꯡꯗ ꯍꯧꯕ ꯁꯟꯊꯛ ꯄꯥꯝꯕꯤ ꯍꯥꯏꯕꯗꯣ, ꯑꯩꯗꯤ ꯍꯥꯟꯅ ꯀꯔꯤꯁꯨ ꯈꯜꯂꯨꯗꯦꯃꯤ꯫
ꯑꯩꯈꯣꯏꯅ ꯎꯃꯪꯒꯤ ꯑꯁꯣꯡꯕꯁꯤꯡ ꯀꯣꯏꯗꯨꯅ ꯃꯍꯧꯁꯥꯒꯤ ꯑꯉꯛꯄꯁꯤꯡ ꯊꯤꯖꯤꯜꯂꯨꯅꯤ ꯌꯦꯡꯉꯨꯅꯤ ꯀꯥꯏꯅ ꯂꯥꯛꯏꯁꯦ ꯊꯋꯥꯏ ꯊꯥꯔꯒ ꯇꯣꯛꯑꯒꯗ꯭ꯔꯥ ꯈꯪꯗꯦꯗ ꯃꯤꯠꯅꯥꯁꯤꯡꯅ ꯆꯠꯁꯤꯀꯣ ꯏꯇꯥꯎꯕ ꯏꯇꯥꯎꯕꯤꯁꯥ ꯏꯃꯥꯏ ꯍꯧꯖꯤꯛꯀꯤꯗꯨꯗꯤ ꯋꯥꯎ ꯐꯖꯕꯤꯅ ꯃꯤꯅ ꯑꯁꯨꯛ ꯌꯥꯝ ꯋꯥꯅ ꯆꯦꯜꯂꯛꯂꯤꯁꯤꯗ ꯁꯛꯇꯥꯁꯤꯒ ꯋꯥꯎꯁ ꯀꯥꯏꯅ ꯀꯦꯔꯤꯟꯅ ꯏꯁ ꯑꯩꯗꯤ ꯄꯨꯛ ꯌꯥꯝ ꯅꯥꯈꯠꯂꯛꯏꯗ ꯆꯦꯟꯕꯒ ꯉꯝꯗ꯭ꯔꯦꯀꯣ ꯏꯆꯟꯅ ꯅꯨꯄꯤ ꯑꯩꯈꯣꯏꯐꯧ ꯆꯦꯜꯂꯤ ꯂꯣꯏꯔꯦꯍꯦ ꯅꯨꯄꯥꯅꯕꯨ ꯃꯣꯏ ꯍꯦꯛ ꯃꯥꯟꯈꯩ ꯑꯊꯧꯕꯅ ꯍꯣ ꯌꯥꯔꯦꯗ ꯋꯥꯊꯤ ꯉꯥꯡꯅꯔꯅꯨ ꯆꯠꯇꯧꯔꯤꯁꯦ ꯍꯧꯒꯠꯂꯛꯇ ꯉꯥꯏꯔꯤ ꯆꯤꯡꯖꯥꯎꯁꯦ ꯃꯇꯣꯟ ꯌꯧꯗꯧꯔꯦ ꯑꯃꯨꯛꯇ ꯀꯥꯈꯠꯁꯤꯗ ꯍꯥꯏꯔꯒ ꯃꯥꯅ ꯑꯃꯨꯛ ꯃꯀꯣꯛ ꯊꯪꯂꯒ ꯀꯥꯔꯛꯏ ꯑꯁꯨꯝꯅ ꯑꯍꯤꯡ ꯅꯨꯡꯊꯤꯜ ꯂꯦꯞꯇꯅ ꯀꯥꯔꯛꯄꯅ ꯅꯨꯃꯤꯠ 5ꯅꯤꯗ ꯆꯤꯡꯗꯣꯜ ꯑꯗꯨꯒꯤ ꯃꯇꯣꯜꯗ ꯊꯨꯡꯂꯔꯦ ꯉꯥꯏꯍꯥꯛ ꯆꯥ ꯊꯛꯇꯨꯅ ꯃꯌꯥꯝꯗꯨ ꯄꯣꯊꯥꯗꯨꯅ ꯐꯝꯕ ꯌꯥꯎ ꯍꯤꯞꯄ ꯌꯥꯎ ꯄꯣꯊꯥꯅꯩ ꯃꯇꯝꯗꯨ ꯅꯨꯃꯤꯗꯥꯡ ꯋꯥꯏꯔꯝꯒꯤ ꯄꯨꯡ 5:30ꯔꯣꯝ ꯇꯥꯔꯝꯃꯤ ꯃꯝꯁꯤꯜꯂꯛꯄꯒꯤ ꯁꯟꯙ꯭ꯌꯥ ꯋꯥꯏꯔꯝꯗꯨꯗ ꯍꯦꯂꯦꯟ ꯋꯥꯔꯗꯨꯅ ꯑꯆꯧꯕ ꯎꯖꯥꯎ ꯑꯃꯒꯤ ꯃꯈꯣꯡꯗꯨꯗ ꯉꯥꯗꯨꯅ ꯎꯏꯔꯤ ꯃꯇꯝꯗꯨꯗ ꯈꯪꯍꯧꯗꯅ ꯆꯥꯎꯈ꯭ꯔꯕ ꯌꯨꯝꯕꯤ ꯃꯈꯣꯡꯃꯨꯛ ꯆꯥꯎꯕ ꯃꯨꯁꯤꯟ ꯃꯨꯕ ꯃꯃꯤꯠꯅ ꯃꯩꯒꯨꯝꯅ ꯂꯪꯇ꯭ꯔꯤꯛ ꯂꯪꯅ ꯋꯥꯡꯂꯕ ꯃꯃꯩ ꯃꯇꯣꯟꯗꯨꯅ ꯎꯖꯥꯎꯗꯨꯒꯤ ꯍꯥꯏꯊꯔꯤꯕ ꯆꯥꯎꯔꯕ ꯃꯁꯥꯗꯨꯗ ꯀꯣꯠꯁꯤꯟꯗꯨꯅ ꯌꯥꯜꯂꯒ ꯃꯀꯣꯛꯇꯨꯅ ꯂꯩꯃꯥꯏ ꯃꯈꯥꯗ ꯁꯠ ꯍꯥꯏꯊꯔꯛꯇꯨꯅ ꯍꯦꯂꯦꯟꯒꯤ ꯀꯣꯛꯇꯣꯟꯒꯤ ꯃꯃꯥꯡ ꯑꯗꯨꯗ ꯃꯨꯟꯅ ꯌꯦꯡꯗꯨꯅ ꯍꯥꯏꯗꯨꯅ ꯂꯩ ꯒꯤꯇꯥꯅ ꯍꯦꯂꯦꯟ ꯎꯗꯦ ꯍꯥꯏꯗꯨꯅ ꯀꯣꯏꯌꯦꯡ ꯌꯦꯡꯂꯛꯄꯗ ꯐꯤꯚꯝ ꯑꯗꯨ ꯈꯪꯎ ꯎꯔꯛꯏ ꯄꯥꯈꯠꯈꯤꯕꯅ ꯊꯀꯠꯈꯤꯗꯨꯅ ꯀꯟꯅ ꯈꯪꯂꯥꯎ ꯂꯥꯎꯔꯛꯏ ꯏꯃꯥ ꯀꯔꯤ ꯃꯇꯧꯅꯣ ꯍꯦꯂꯦꯟ ꯁꯤꯔꯦ ꯀꯅꯥꯅꯣꯝꯇ ꯏꯇꯥꯕꯨ ꯀꯟꯕꯤꯌꯣ ꯃꯌꯥꯝꯁꯨ ꯀꯩꯅꯣ ꯍꯥꯏꯗꯨꯅ ꯒꯤꯇꯥꯅ ꯂꯥꯎꯔꯒ ꯌꯦꯡꯂꯤꯕ ꯃꯥꯏꯀꯩ ꯑꯗꯣꯝꯗ ꯂꯣꯏꯅꯃꯛ ꯌꯦꯡꯂꯛꯄꯗꯗꯤ ꯇꯧꯔꯝꯂꯤꯕ ꯃꯇꯧꯗꯨꯗ ꯃꯌꯥꯝꯗꯣ ꯀꯥꯏꯗꯨꯅ ꯆꯦꯟꯅꯈ꯭ꯔꯦ ꯍꯦꯂꯦꯟꯁꯨ ꯀꯔꯤꯅꯣ ꯂꯥꯎꯈ꯭ꯔꯤꯗꯣ ꯍꯥꯏꯗꯨꯅ ꯎꯏꯔꯝꯕꯗꯒꯤ ꯃꯃꯤꯠ ꯈꯪꯄꯥꯡ ꯄꯥꯡꯊꯣꯛꯂꯛꯄꯗꯗꯤ ꯃꯥꯒꯤ ꯃꯃꯥꯏ ꯃꯄꯥꯒꯤ ꯀꯣꯛꯇꯣꯟꯗꯨꯗ ꯇꯧꯔꯝꯂꯤꯕ ꯀꯤꯔꯕ ꯁꯛꯇꯝꯗꯨ ꯎꯔꯨꯕꯗ ꯈꯪꯂꯥꯎ ꯂꯥꯎꯔꯝꯂꯒ ꯋꯥꯈꯜ ꯇꯥꯈꯤꯗ꯭ꯔꯦ ꯃꯈꯣꯏ ꯂꯣꯏꯅꯃꯛ ꯆꯦꯟꯈ꯭ꯔꯕꯗ ꯍꯦꯂꯦꯟꯕꯨ ꯊꯃꯣꯏꯅꯨꯡꯗ ꯂꯣꯟꯅ ꯂꯥꯠꯆꯗꯨꯅ ꯌꯥꯝꯅ ꯅꯨꯡꯁꯤꯖꯕ ꯃꯍꯥꯛ ꯑꯗꯨꯃꯛ ꯈꯛꯇꯪꯗꯤ ꯃꯥꯒꯤ ꯃꯁꯥ ꯅꯧꯅ ꯁꯤꯕ ꯃꯐꯝꯗ ꯃꯥꯁꯨ ꯁꯤꯒꯦ ꯈꯟꯗꯨꯅ ꯂꯩꯖꯔꯤꯕ ꯊꯧꯅꯥ ꯐꯕ ꯃꯍꯥꯛꯇꯣ ꯌꯥꯡꯅ ꯆꯣꯡꯁꯤꯜꯂꯛꯇꯨꯅ ꯂꯤꯟꯖꯥꯎꯗꯨꯒꯤ ꯃꯉꯛꯁꯝ ꯇꯝꯅ ꯃꯍꯥꯛꯀꯤ ꯊꯥꯡꯁꯥꯡꯗꯨꯅ ꯍꯥꯏꯖꯤꯟꯗꯨꯅ ꯀꯛꯂꯝꯃꯤ ꯑꯗꯨꯒ ꯑꯀꯛꯄ ꯂꯤꯟꯖꯥꯎ ꯃꯀꯣꯛꯇꯨ ꯊꯨꯅ ꯌꯥꯡꯅ ꯊꯥꯡ ꯃꯇꯣꯜ ꯑꯗꯨꯅ ꯊꯤꯜꯂꯒ ꯈꯔ ꯂꯥꯞꯅ ꯄꯨꯊꯣꯛꯂꯒ ꯁꯤꯡꯀꯨꯞ ꯁꯥꯅ ꯌꯥꯟꯊꯠꯂꯝꯃꯤ ꯂꯤꯟꯖꯥꯎꯗꯨꯒꯤ ꯂꯦꯝꯍꯧꯔꯤꯕ ꯃꯀꯣꯛꯀꯤ ꯃꯈꯥ ꯊꯪꯕ ꯃꯁꯥꯗꯨ ꯎꯊꯛꯇꯒꯤ ꯁꯃꯤꯜ ꯆꯥꯎꯅ ꯕꯨꯗ꯭ꯔꯨꯛ ꯂꯥꯎꯅ ꯇꯥꯔꯛꯂꯒ ꯂꯩꯃꯥꯏ ꯊꯛꯇ ꯐꯠꯇ꯭ꯔꯪ ꯐꯠꯇ꯭ꯔꯪ ꯆꯣꯡꯂꯗꯨꯅ ꯊꯦꯡꯅꯕ ꯍꯥꯠꯂꯒꯦ ꯃꯇꯥꯒꯨꯝ ꯆꯣꯡꯗꯨꯅ ꯊꯤꯕ ꯍꯧꯔꯛꯏ ꯀꯤꯕ ꯂꯩꯇꯅ ꯆꯣꯡꯁꯤꯜꯂꯛꯇꯨꯅ ꯊꯥꯡ ꯑꯗꯨꯅ ꯂꯤꯟꯖꯥꯎ ꯑꯗꯨ ꯃꯇꯨꯞ ꯃꯇꯨꯞ ꯃꯁꯤꯡ ꯈꯪꯗꯅ ꯀꯛꯊꯠꯂꯤ ꯑꯁꯨꯝꯅ ꯂꯤꯟꯖꯥꯎꯗꯨ ꯍꯥꯠꯂꯤꯉꯩ ꯍꯦꯂꯦꯟ ꯋꯥꯈꯜ ꯇꯥꯔꯛꯇꯨꯅ ꯃꯃꯤꯠ ꯑꯅꯤꯗꯨ ꯇꯞꯅ ꯄꯥꯡꯊꯣꯔꯛꯄꯗꯗꯤ ꯃꯍꯥꯛꯀꯤꯗꯃꯛ ꯀꯟꯕꯤꯅꯕ ꯂꯩꯇ꯭ꯔꯕ ꯃꯤꯀꯨꯞꯇꯨꯗ ꯃꯥꯒꯤꯗꯃꯛ ꯊꯧꯅꯥ ꯐꯅ ꯁꯤꯕ ꯀꯤꯗꯅ ꯂꯦꯞꯄꯤꯔꯝꯕ ꯃꯍꯥꯛꯄꯨ ꯎꯖꯕꯗ ꯃꯤꯁꯅꯥ ꯑꯅꯤꯗ ꯄꯤꯅ ꯄꯨꯡꯆꯣꯠ ꯆꯣꯠ ꯆꯦꯟꯁꯤꯜꯂꯛꯇꯨꯅ ꯊꯧꯅꯥ ꯐꯕꯗꯨꯗ ꯆꯦꯖꯦꯠ ꯀꯣꯜꯂꯒ ꯄꯦꯟꯅ ꯀꯞꯆꯈꯤ ꯑꯊꯧꯕꯅ ꯁꯤ ꯌꯥꯔꯦꯁꯦ ꯀꯞꯂꯅꯨꯁꯦ ꯃꯈꯣꯏ ꯉꯝꯅꯃꯛꯅ ꯆꯦꯟꯈ꯭ꯔꯕꯁꯨ ꯅꯪꯒꯤꯗꯃꯛ ꯑꯩ ꯂꯩꯁꯤꯗꯤ ꯆꯠꯂꯁꯤ ꯂꯥꯛꯑꯣꯁꯦ ꯄꯥꯡ ꯊꯥꯔꯔꯣ ꯑꯩꯈꯣꯏꯅꯤꯗ ꯉꯥꯏꯍꯧꯔꯦ ꯃꯈꯣꯏꯕꯨ ꯊꯤꯔꯨꯔꯁꯤ ꯂꯥꯛꯑꯣ ꯍꯥꯏꯗꯨꯅ ꯍꯧꯖꯤꯛꯇꯤ ꯃꯈꯣꯏ ꯑꯅꯤ ꯇꯨꯡꯗ ꯃꯥꯡꯗ ꯂꯥꯛꯄ ꯍꯧꯏ ꯆꯦꯟꯈ꯭ꯔꯤꯕ ꯃꯈꯣꯏꯗꯨꯁꯨ ꯌꯥꯝ ꯂꯥꯞꯅ ꯆꯦꯟꯕꯗꯤ ꯅꯠꯂꯝꯗꯦ ꯄꯥꯈꯠꯄꯣꯏ ꯀꯩꯕꯣꯏ ꯈꯪꯕꯣꯏ ꯉꯥꯏꯍꯥꯛ ꯄꯪꯆꯦꯟ ꯆꯦꯟꯕꯩ ꯋꯥꯇꯅꯤ ꯈꯔ ꯆꯠꯂꯒ ꯃꯈꯣꯏ ꯂꯣꯏꯅꯃꯛ ꯊꯦꯡꯅꯔꯦ ꯑꯊꯧꯕꯅ ꯌꯥꯔꯦ ꯅꯈꯣꯏ ꯂꯣꯏꯅꯃꯛ ꯑꯩꯅ ꯈꯪꯂꯦ ꯇꯤꯟꯅꯕ ꯌꯥꯕ ꯑꯝꯇ ꯅꯠꯇꯦ ꯅꯈꯣꯏ ꯑꯁꯨꯛ ꯂꯨꯔꯕ ꯈꯨꯗꯣꯡꯊꯤꯈ꯭ꯔꯕ ꯃꯐꯝꯁꯤꯗ ꯎꯃꯪ ꯃꯅꯨꯡꯒꯤ ꯑꯉꯛꯄꯁꯤꯡ ꯁꯤꯃꯤꯟꯅꯔꯨꯁꯤ ꯆꯪꯃꯤꯟꯅꯔꯨꯁꯤ ꯍꯥꯏꯗꯨꯅ ꯄꯨꯟꯅ ꯑꯩꯈꯣꯏ ꯂꯥꯛꯃꯤꯟꯅꯈꯤꯕ ꯅꯠꯇ꯭ꯔꯣ ꯑꯗꯨꯒ ꯈꯨꯗꯣꯡꯊꯤꯕ ꯅꯪꯂꯕ ꯃꯇꯝꯗꯅ ꯅꯊꯧꯅꯥ ꯎꯠꯇꯅ ꯃꯤꯀꯤ ꯊꯤ ꯑꯣꯏꯗꯨꯅ ꯄꯥꯡꯗ꯭ꯔꯕ ꯑꯌꯝꯕ ꯑꯣꯏꯗꯨꯅ ꯅꯃꯥꯏ ꯂꯩꯗꯨꯅ ꯆꯦꯟꯈꯤꯕꯗꯨꯕꯨ ꯀꯔꯝꯕ ꯅꯕꯨꯛꯆꯦꯜꯁꯤꯡꯅꯣ ꯅꯈꯣꯏ ꯆꯠꯃꯤꯟꯅꯕ ꯌꯥꯕ ꯇꯤꯟꯅꯕ ꯍꯩꯕ ꯃꯤꯁꯛ ꯑꯝꯇ ꯅꯠꯇꯦ ꯅꯊꯧꯅꯥ ꯂꯩꯇꯕ ꯃꯤꯊꯤꯕꯣꯡ ꯃꯤꯇꯝꯕꯥꯏ ꯉꯥꯛꯇꯅꯤ ꯅꯈꯣꯏ ꯀꯦꯔꯤꯟꯅ ꯌꯥꯔꯦꯁꯦ ꯏꯇꯥꯎ ꯑꯁꯥꯎꯕꯗꯣ ꯑꯃꯨꯛꯇ ꯐꯥꯊꯕꯤꯌꯨ
ꯑꯩꯈꯣꯏ ꯅꯈꯣꯏ ꯑꯅꯤꯗ ꯂꯥꯜꯂꯕꯅꯤ ꯅꯈꯣꯏꯕꯨ ꯁꯤꯔꯁꯅꯨ ꯈꯟꯗꯨꯅ ꯆꯦꯟꯕꯗꯤ ꯅꯠꯇꯦꯀꯣ ꯉꯥꯏꯍꯥꯛꯇꯨꯗ ꯀꯤꯃꯟꯈꯤꯗꯨꯅ ꯋꯥꯈꯜ ꯀꯥꯁꯦ ꯈꯟꯐꯝ ꯈꯪꯈꯤꯗ꯭ꯔꯦ ꯄꯪꯆꯦꯟ ꯆꯦꯟꯕꯅꯤ ꯑꯁꯨꯝꯅ ꯀꯦꯔꯤꯟꯅ ꯉꯥꯡꯂꯤꯉꯩ ꯃꯌꯥꯝꯗꯨꯁꯨ ꯂꯣꯏꯅꯃꯛ ꯍꯥꯏꯅꯔꯛꯏ ꯃꯥꯅꯤ ꯃꯥꯅꯤ ꯃꯍꯥꯛꯅ ꯍꯥꯏꯔꯤꯁꯦ ꯑꯁꯤꯃꯛꯅꯤ ꯚꯥꯞꯀ ꯑꯝꯇ ꯇꯥꯍꯧꯗꯦꯃꯤ ꯕꯣꯟꯅ ꯃꯥꯅꯤ ꯏꯇꯥꯎ ꯅꯪꯒꯨꯝꯕ ꯊꯧꯅꯥ ꯐꯕ ꯃꯤꯁꯛ ꯑꯃ ꯌꯥꯎꯔꯝꯕꯅ ꯑꯩꯈꯣꯏꯒꯤ ꯃꯔꯨꯞ ꯍꯦꯂꯦꯟꯁꯦ ꯍꯤꯡꯍꯧꯔꯤꯅꯤ ꯏꯇꯥꯎ ꯏꯇꯥꯎ ꯌꯥꯎꯔꯝꯗ꯭ꯔꯗꯤ ꯀꯔꯤ ꯑꯣꯏꯔꯝꯒꯅꯤ ꯃꯇꯨꯡꯗꯗꯤ ꯏꯇꯥꯎꯁꯥ ꯑꯩꯈꯣꯏꯁꯨ ꯄꯥꯡꯗꯕ ꯃꯤꯆꯦꯟ ꯑꯃꯃꯨꯛ ꯑꯣꯏꯔꯒꯨꯝꯁꯤꯀꯣ ꯑꯁꯨꯝꯅ ꯃꯈꯣꯏ ꯄꯨꯟꯅ ꯃꯣꯠ ꯑꯃꯠꯇ ꯑꯣꯏꯅ ꯌꯥꯅꯔꯗꯨꯅ ꯈꯣꯡꯆꯠ ꯃꯈꯥ ꯑꯃꯨꯛ ꯆꯠꯊꯔꯛꯏ ꯇꯝꯄꯥꯛꯀꯤ ꯁꯔꯨꯛ ꯑꯃꯠꯇ ꯎꯒꯦ ꯍꯥꯏꯕ ꯐꯪꯈꯤꯗ꯭ꯔꯦ ꯃꯔꯤ ꯃꯔꯤ ꯁꯝꯅꯈꯤꯕ ꯃꯔꯣꯜ ꯅꯥꯏꯔꯕ ꯆꯤꯡꯁꯥꯡꯒꯤ ꯄꯔꯦꯡꯁꯤꯡ ꯃꯊꯪ ꯃꯊꯪ ꯑꯁꯨꯝ ꯂꯥꯟꯊꯣꯔꯛꯏ ꯃꯊꯪ ꯃꯊꯪ ꯇꯤꯡꯈꯪ ꯇꯨꯝꯕꯧꯇꯅ ꯂꯦꯞ ꯂꯦꯞꯅ ꯍꯦꯟꯅ ꯋꯥꯡꯅ ꯁꯣꯡꯏ ꯃꯈꯨꯠꯁꯤꯡꯗ ꯊꯥꯡ ꯃꯆꯥ ꯑꯃꯃꯝ ꯄꯥꯏꯅꯔꯗꯨꯅ ꯑꯁꯣꯡꯕꯁꯤꯡ ꯑꯗꯣ ꯍꯥꯏꯗꯣꯛꯇꯨꯅ ꯂꯝꯕꯤ ꯁꯦꯝꯗꯨꯅ ꯑꯁꯨꯝ ꯂꯥꯛꯅꯔꯤ ꯆꯥꯎꯔꯕ ꯂꯥꯏꯑꯣꯏꯔꯕ ꯎꯄꯥꯜꯁꯤꯡꯗ ꯌꯦꯠꯇꯨꯅ ꯀꯥꯔꯤꯕ ꯑꯀꯤꯕ ꯄꯣꯛꯂꯕ ꯆꯥꯎ ꯁꯥꯡꯂꯕ ꯎꯔꯤꯁꯤꯡ ꯎꯄꯥꯜꯁꯤꯡꯗꯨꯒꯤ ꯆꯥꯎꯅ ꯐꯜꯂꯕ ꯑꯁꯪꯕ ꯎꯅꯥꯗꯅ ꯌꯣꯝꯂꯕ ꯎꯁꯥꯁꯤꯡꯗꯨ ꯑꯃꯒ ꯂꯣꯟꯁꯤꯟ ꯌꯦꯠꯁꯤꯟꯅꯗꯨꯅ ꯅꯨꯡꯁꯥꯒꯤ ꯃꯉꯥꯜ ꯐꯥꯎ ꯈꯔ ꯑꯍꯥꯡꯕ ꯑꯍꯣꯕ ꯃꯈꯨꯜꯒꯨꯝꯂꯕ ꯑꯗꯨꯗ ꯈꯔ ꯐꯥꯎꯖꯤꯜꯂꯛꯄ ꯅꯠꯇꯅ ꯎꯃꯪ ꯃꯅꯨꯡꯗꯣ ꯄꯨꯝꯁꯨꯛ ꯁꯨꯛꯏ ꯃꯝꯁꯨ ꯃꯝꯃꯤ ꯑꯁꯨꯝ ꯆꯪꯂꯛꯂꯤ ꯃꯈꯣꯏ ꯂꯝꯕꯤ ꯍꯥꯏꯗꯨꯅ ꯆꯠꯐꯝ ꯁꯦꯝꯗꯨꯅ ꯑꯗꯨꯕꯨ ꯍꯧꯖꯤꯛꯇꯤ ꯅꯨꯃꯤꯠ ꯇꯥꯈ꯭ꯔꯦ ꯃꯝꯁꯤꯜꯂꯛꯂꯦ ꯃꯐꯝ ꯆꯥꯕ ꯌꯦꯡꯗꯨꯅ ꯄꯣꯊꯥꯔꯁꯤ ꯌꯥꯅꯔꯗꯨꯅ ꯆꯤꯡꯗꯨꯒꯤ ꯊꯦꯜ ꯑꯃꯗ ꯁꯦꯝ ꯁꯥꯔꯦ ꯆꯥꯅ ꯊꯛꯅꯕ ꯂꯥꯡꯗꯨꯅ ꯆꯥꯅꯔꯦ ꯉꯥꯏꯍꯥꯛ ꯄꯣꯊꯥꯅꯁꯤ ꯍꯥꯏꯗꯨꯅ ꯄꯣꯊꯥꯅꯔꯤ ꯃꯈꯣꯏ ꯑꯌꯥꯝꯕ ꯋꯥꯔꯗꯨꯅ ꯇꯨꯝꯅꯗꯨꯅ ꯃꯈꯣꯏ ꯅꯥꯈꯣꯛꯄꯁꯨ ꯌꯥꯎꯅꯔꯦ ꯑꯊꯧꯕ ꯗꯤꯝꯁꯟ ꯑꯃꯗꯤ ꯒꯤꯇꯥꯗꯤ ꯇꯨꯝꯊꯕ ꯌꯥꯗꯗꯨꯅ ꯃꯌꯥꯝꯗꯣ ꯁꯪꯕꯣꯏ ꯀꯔꯤꯑꯣꯏ ꯂꯩ ꯒꯤꯇꯥꯅ ꯗꯥ ꯗ꯭ꯔꯤꯝꯁꯟ ꯇꯨꯝꯗ꯭ꯔꯤꯕꯣ ꯗ꯭ꯔꯤꯝꯁꯟꯅ ꯍꯩꯃꯥ ꯅꯪꯗꯤ ꯇꯨꯝꯕ ꯌꯥꯗ꯭ꯔꯕꯣ ꯉꯥꯏꯍꯥꯛ ꯄꯣꯊꯥꯔꯣ ꯅꯁꯥ ꯁꯣꯛꯆꯅꯤꯀꯣ ꯒꯤꯇꯥꯅ ꯌꯥꯝ ꯀꯤꯖꯩꯌꯦ ꯇꯨꯝꯃꯨꯒ ꯌꯥꯗ꯭ꯔꯦ ꯑꯩꯗꯤ ꯑꯊꯧꯕꯅ ꯆꯠꯀꯗꯕ ꯂꯝꯕꯤ ꯇꯧꯒꯗꯕ ꯏꯊꯧꯁꯤꯡꯁꯦ ꯐꯥꯒꯤ ꯅꯠꯇꯦꯀꯣ ꯄꯣꯊꯥꯅꯧꯀꯣ ꯅꯥꯕꯀ ꯌꯥꯎꯔꯛꯑꯗꯤ ꯌꯥꯝ ꯐꯔꯛ ꯇꯥꯅꯤꯀꯣ ꯑꯩ ꯁꯪꯒꯦ ꯉꯥꯏꯍꯥꯛꯇꯪꯗꯤ ꯄꯣꯊꯥꯎ ꯗ꯭ꯔꯤꯝꯁꯟꯅ ꯃꯥꯅꯤ ꯒꯤꯇꯥ ꯉꯥꯏꯍꯥꯛ ꯇꯨꯝꯕ ꯌꯥꯕ꯭ꯔꯥ ꯌꯦꯡꯉꯨ ꯏꯇꯥꯎ ꯑꯩꯈꯣꯏꯅꯤ ꯁꯪꯒꯦ ꯀꯤꯒꯅꯨ ꯑꯁꯨꯝꯅ ꯍꯥꯏꯅꯔꯒ ꯋꯥꯔꯕ ꯀꯧꯕꯅꯤꯅ ꯃꯍꯩ ꯇꯨꯝꯊꯅꯈ꯭ꯔꯦ ꯅꯣꯡꯌꯥꯏ ꯃꯇꯨꯡ ꯄꯨꯡ 1:30 ꯇꯥꯔꯦ ꯁꯥ ꯀꯩꯒꯤ ꯈꯣꯟꯖꯦꯜ ꯇꯨꯃꯤꯠꯀꯥꯡ ꯀꯧꯖꯦꯡ ꯍꯔꯧꯒꯤ ꯈꯣꯟꯖꯦꯜꯇꯅ ꯄꯨꯝꯅꯤꯟ ꯅꯤꯜꯂꯤ ꯀꯔꯤ ꯖꯤꯕꯒꯤ ꯈꯣꯟꯖꯦꯜꯅꯣ ꯃꯁꯛ ꯈꯪꯗꯕ ꯃꯈꯣꯟ ꯀꯌꯥ ꯑꯃꯁꯨ ꯇꯥꯔꯤ ꯇꯥꯟꯖꯥ ꯑꯗꯨꯗ ꯌꯥꯝꯅ ꯂꯥꯞꯅ ꯀꯔꯤꯅꯣ ꯍꯥꯏꯐꯝ ꯈꯪꯗꯕ ꯈꯣꯟꯖꯦꯜ ꯑꯃꯒ ꯂꯣꯏꯅꯅ ꯈꯣꯡꯊꯥꯡꯒꯤ ꯑꯔꯨꯝꯕ ꯃꯈꯣꯜꯒ ꯂꯣꯏꯅꯔꯗꯨꯅ ꯅꯥꯄꯤ ꯁꯤꯡꯅꯥꯡ ꯑꯀꯪꯕ ꯇꯤꯡꯈꯪ ꯇꯨꯝꯕꯧ ꯎꯅꯥꯁꯤꯡꯒꯤ ꯃꯊꯛꯇ ꯅꯦꯠꯅꯗꯨꯅ ꯁꯥꯍꯨꯝ ꯆꯥꯎꯅ ꯇꯞꯅ ꯆꯪꯂꯛꯂꯤ ꯄꯣꯗ꯭ꯔꯣꯛ ꯄꯦꯗ꯭ꯔꯦꯛ ꯁꯣꯔ ꯆꯥꯎꯅ ꯍꯣꯜꯂꯤ ꯌꯥꯝ ꯋꯥꯡ ꯆꯥꯎꯕ ꯑꯃꯒꯤ ꯁꯥꯍꯨꯝꯅꯤ ꯃꯇꯝ ꯑꯁꯤꯗ ꯃꯈꯣꯏ ꯅꯤꯄꯥꯜꯗꯤ ꯌꯥꯝ ꯅꯨꯡꯉꯥꯏꯅ ꯇꯨꯝꯊꯔꯛꯄ ꯑꯣꯏꯕꯅ ꯀꯅꯥꯝꯇꯅ ꯈꯣꯟꯖꯦꯜꯁꯨ ꯇꯥꯗ꯭ꯔꯦ ꯁꯥꯍꯨꯝꯗꯨ ꯑꯁꯨꯝ ꯅꯛꯁꯤꯜꯂꯛꯇꯨꯅ ꯍꯧꯖꯤꯛꯇꯤ ꯃꯈꯣꯏꯒꯤ ꯃꯅꯥꯛꯇ ꯂꯦꯞꯂꯔꯦ ꯐꯨꯠ 12-13 ꯔꯣꯝ ꯋꯥꯡꯏ 55 ꯏꯟꯆꯤ ꯔꯣꯝ ꯆꯥꯎꯏ ꯃꯨꯁꯤꯟ ꯃꯨꯏ ꯃꯃꯤꯠ ꯑꯅꯤꯗꯨ ꯉꯥꯡꯂꯩꯅꯅ ꯂꯥꯎꯏ ꯆꯣꯟꯊꯔꯛꯄ ꯃꯄꯥꯝꯕꯣꯝ ꯑꯅꯤꯅ ꯃꯈꯣꯡꯒꯤ ꯈꯨꯔꯨꯗꯒꯤ ꯍꯦꯟꯅ ꯆꯣꯟꯊꯩ ꯃꯈꯣꯡ ꯑꯃꯗꯤ ꯃꯈꯨꯠꯀꯤ ꯈꯨꯖꯤꯟꯗꯨ ꯁꯨꯔꯤꯃꯨꯛ ꯂꯣꯏꯅ ꯆꯥꯎꯏ ꯃꯌꯥꯁꯤꯡꯗꯨꯁꯨ ꯈꯣꯡꯕꯤꯃꯨꯛ ꯄꯥꯛ ꯆꯥꯎꯏ ꯃꯅꯥ ꯑꯅꯤꯅ ꯃꯤꯖꯥꯎ ꯑꯃꯒꯤ ꯐꯟꯗꯣꯛꯄ ꯈꯨꯄꯥꯛ ꯑꯃꯃꯝ ꯄꯥꯛꯏ ꯐꯤꯚꯝꯗꯨ ꯑꯗꯣꯝꯒꯤ ꯃꯤꯠꯇ ꯀꯔꯤ ꯑꯣꯏꯅ ꯎꯕꯤꯕꯒꯦ ꯚꯥꯞꯅ ꯑꯃꯨꯛꯇꯪ ꯁꯥꯒꯠꯇꯨꯅ ꯌꯦꯡꯕꯤꯌꯨ
ꯗ꯭ꯔꯤꯝꯁꯟꯅ ꯌꯥꯎꯋꯟꯂꯛꯄꯗ ꯃꯈꯣꯏꯒꯤ ꯃꯅꯥꯛꯃꯛꯇꯗ ꯆꯥꯎꯔꯕ ꯑꯃꯨꯕ ꯃꯤꯁꯨ ꯃꯥꯟꯒꯨꯝ ꯁꯥꯁꯨ ꯃꯥꯟꯒꯨꯝ ꯃꯐꯝ ꯈꯪꯗ꯭ꯔꯕ ꯖꯤꯕꯗꯨ ꯎꯕꯗ ꯌꯥꯝ ꯀꯤꯅ ꯉꯛꯅ ꯃꯊꯟꯅꯇ ꯂꯣꯟꯅ ꯇꯨꯃꯤꯟꯅ ꯁꯣꯜꯂꯤ꯫ ꯀꯩꯅꯣ ꯁꯤꯗꯤ ꯂꯥꯏꯔꯣ ꯃꯤꯔꯣ ꯁꯤꯗꯤ ꯑꯣꯟꯊꯣꯛꯅ ꯋꯥꯡ ꯆꯥꯎꯈ꯭ꯔꯦꯗ ꯑꯩꯕꯨ ꯃꯌꯥꯝꯁꯤ ꯀꯔꯝꯅ ꯍꯧꯗꯣꯛꯁꯤꯒꯦ? ꯁꯣꯟꯅ ꯃꯈꯨꯠ ꯑꯗꯣ ꯇꯞꯅ ꯂꯥꯝꯂꯒ ꯊꯪꯅꯅ ꯇꯨꯝꯂꯤꯕ ꯕꯣꯟꯕꯨ ꯂꯥꯝꯗꯨꯅ ꯈꯨꯖꯤꯟꯅ ꯁꯤꯛꯇꯨꯅ ꯍꯧꯗꯣꯛꯏ꯫ ꯕꯣꯟꯅ ꯑꯁ ꯀꯩꯅꯣ ꯈꯨꯖꯤꯟꯅꯁꯨ ꯀꯟꯅ ꯁꯤꯛꯏꯁꯤꯅ ꯁꯣꯅꯣ ꯆꯨꯕ꯭ꯔꯣ? ꯑꯃꯨꯛ ꯇꯨꯝꯁꯤꯜꯂꯤ ꯗ꯭ꯔꯤꯝꯁꯟꯅ ꯑꯃꯨꯛ ꯁꯤꯛꯏ꯫ ꯕꯣꯟꯅ ꯀꯩꯅꯣ ꯑꯩ ꯁꯥꯎꯔꯛꯀꯅꯤꯀꯣ? ꯗ꯭ꯔꯤꯝꯁꯟꯅ ꯁꯥꯎ ꯍꯥꯏꯕ ꯅꯠꯇꯦꯅꯦ ꯁꯣꯝꯗ ꯌꯦꯡꯂꯛꯑꯣ ꯍꯥꯏꯕꯅꯤꯅꯦ ꯒꯙꯥ꯫ ꯕꯣꯟꯅ ꯒꯙꯥ ꯀꯥꯏꯅ ꯁꯑꯣꯝꯁꯤꯗꯤ ꯍꯥꯏꯗꯨꯅ ꯑꯣꯟꯁꯤꯜꯂꯛꯇꯨꯅ ꯃꯃꯤꯠ ꯄꯥꯡꯊꯣꯔꯛꯄꯗꯗꯤ ꯈꯪꯂꯥꯎ ꯂꯥꯎꯒꯦ ꯇꯧꯏ꯫ ꯗ꯭ꯔꯤꯝꯁꯟꯅ ꯃꯆꯤꯟ ꯃꯦꯜꯂꯒ ꯂꯥꯎꯒꯅꯨ ꯍꯥꯏꯅ ꯈꯥꯝꯃꯤ꯫ ꯕꯣꯟꯅ ꯀꯦꯔꯤꯟꯗ ꯑꯃꯨꯛ ꯂꯥꯝꯗꯨꯅ ꯈꯨꯖꯤꯟꯅ ꯁꯤꯛꯏ꯫ ꯀꯦꯔꯤꯟꯁꯨ ꯃꯤꯀꯞ ꯊꯣꯛꯏ꯫ ꯃꯈꯣꯏ ꯑꯍꯨꯝꯃꯛ ꯀꯔꯤꯗꯤ ꯎꯄꯥꯏ ꯂꯩꯇ ꯃꯨꯖꯥꯎ ꯆꯥꯎꯕꯗꯨꯒꯤ ꯃꯥꯏꯀꯩꯗ ꯃꯤꯠ ꯀꯨꯞꯇꯅ ꯌꯦꯡꯂꯤ꯫ ꯀꯦꯔꯤꯟꯅ ꯑꯁꯤꯕꯨ ꯀꯩꯅꯣ ꯅꯣꯏ ꯈꯪꯕ꯭ꯔꯣ? ꯕꯣꯟ ꯑꯃꯗꯤ ꯗ꯭ꯔꯤꯝꯁꯟꯅ ꯆꯞ ꯃꯥꯟꯅꯅ ꯈꯪꯗꯦ ꯊꯋꯥꯏ ꯍꯤꯡꯅꯕ ꯆꯦꯟꯍꯧꯔꯁꯤꯔꯣ? ꯕꯣꯟꯅ ꯉꯥꯏꯈꯣ ꯃꯑꯣꯡ ꯑꯃ ꯌꯦꯡꯈꯤꯁꯤꯗ꯫ ꯑꯁꯨꯝꯅ ꯃꯈꯣꯏ ꯀꯤꯅ ꯃꯨꯔꯨꯝ ꯉꯥꯡꯅꯔꯤꯉꯩꯅꯤ ꯑꯃꯨꯕꯗꯣ ꯌꯥꯝ ꯊꯨꯅ ꯐꯝꯊꯔꯛꯇꯨꯅ ꯏꯆꯟ ꯑꯃꯗꯤ ꯒꯤꯇꯥ ꯑꯅꯤꯕꯨ ꯃꯈꯣꯡ ꯑꯅꯤꯗꯣ ꯆꯥꯎꯔꯕ ꯁꯥꯡꯂꯕ ꯃꯇꯨ ꯖꯣꯝ ꯆꯣꯝꯂꯕ ꯈꯨꯠꯆꯥꯎ ꯑꯅꯤꯗꯨꯅ ꯅꯥꯝꯃ ꯄꯥꯏꯈꯠꯂꯒ ꯃꯔꯦꯡꯕꯥꯟꯗ ꯍꯥꯏꯒꯠꯇꯨꯅ ꯐꯨꯛ ꯍꯧꯒꯠꯂꯒ ꯆꯠꯈꯤꯅꯕ ꯁꯦꯝ ꯁꯥꯔꯗꯨꯅ ꯑꯍꯧꯕ ꯑꯀꯤꯕ ꯈꯣꯟꯖꯦꯜꯅ ꯌꯥꯝ ꯍꯧꯅ ꯈꯣꯡꯏ꯫ ꯃꯈꯣꯏ ꯄꯨꯝꯅꯃꯛ ꯈꯪꯄ꯭ꯔꯦꯛ ꯈꯪꯅ ミꯀꯞ ꯊꯣꯛꯅꯔꯛꯏ꯫ ꯃꯈꯣꯏ ꯂꯣꯏꯅ ꯀꯣꯏꯂꯥꯡ ꯂꯥꯡꯅꯔꯤ꯫ ꯑꯃꯨꯕ ꯕꯨꯠ ꯃꯥꯟꯕꯗꯣ ꯆꯠꯇ꯭ꯔꯤ ꯃꯈꯣꯏ ꯃꯌꯥꯝ ꯂꯥꯡꯂꯤꯕꯗꯨ ꯉꯥꯏꯍꯥꯛ ꯂꯥꯎꯔꯕ ꯃꯃꯤꯠ ꯑꯅꯤꯗꯨꯅ ꯃꯨꯟꯅ ꯌꯦꯡꯏ꯫ ꯏꯆꯟ ꯑꯃꯗꯤ ꯒꯤꯇꯥ ꯑꯃꯨꯕ ꯑꯗꯨꯒꯤ ꯃꯔꯦꯡꯕꯥꯟꯗꯨꯗ ꯂꯥꯎ ꯈꯣꯡꯂꯗꯨꯅ ꯐ꯭ꯔꯤꯡ ꯀꯥꯎꯗꯨꯅ ꯌꯥꯜꯂꯤ꯫ ꯃꯈꯣꯏ ꯀꯅꯥꯝꯇꯅ ꯃꯈꯣꯏ ꯑꯅꯤꯕꯨ ꯀꯟꯅꯕ ꯎꯄꯥꯏ ꯂꯩꯈꯤꯗ꯭ꯔꯦ ꯍꯧꯖꯤꯛꯇꯤ꯫ ꯑꯃꯨꯕꯗꯨ ꯏꯆꯟ ꯑꯃꯗꯤ ꯒꯤꯇꯥ ꯄꯨꯔꯗꯨꯅ ꯆꯦꯟꯈꯤꯅꯕ ꯐꯨꯛ ꯍꯧꯒꯠꯂꯛꯏ꯫ ꯆꯥꯎꯔꯕ ꯀꯜꯂꯕ ꯆꯤꯡꯂꯩꯄꯥꯛ ꯃꯇꯨꯝ ꯑꯃ ꯌꯥꯝꯅ ꯀꯟꯕ ꯁꯥꯐꯨ ꯑꯃꯒ ꯂꯣꯏꯅꯗꯨꯅ ꯌꯥꯝꯅ ꯌꯥꯡꯅ ꯄꯥꯏꯁꯤꯜꯂꯛꯏ꯫ ꯑꯗꯨꯒ ꯑꯃꯨꯕꯗꯨꯒꯤ ꯅꯥꯇꯣꯟ ꯇꯣꯡꯅ ꯂꯥꯎꯕꯗꯨꯗ ꯍꯥꯏꯖꯤꯟꯗꯨꯅ ꯄꯥꯜꯂꯤ꯫ ꯑꯃꯨꯕꯗꯨꯒꯤ ꯃꯅꯥꯇꯣꯟꯗꯨ ꯄꯨꯝꯇꯣꯏ ꯇꯣꯏꯗꯨꯅ ꯅꯥꯍꯤꯅ ꯂꯧꯈꯣꯡꯗ ꯏꯁꯤꯡ ꯆꯦꯟꯊꯔꯛꯄꯒꯨꯝ ꯏ ꯂꯦꯞꯇꯅ ꯆꯦꯟꯊꯔꯤ꯫ ꯈꯥꯡꯉꯝꯗ꯭ꯔꯕ ꯆꯩꯅꯥ ꯀꯟꯅ ꯈꯥꯡꯂꯤꯉꯩ ꯑꯍꯥꯟꯕꯗ ꯊꯥꯔꯛꯄ ꯂꯩꯄꯥꯛ ꯂꯩꯇꯨꯝꯗꯨꯒꯤ ꯍꯦꯟꯅ ꯆꯥꯎꯔꯕ ꯑꯃꯃꯨꯛ ꯌꯥꯡꯅ ꯁꯥꯐꯨ ꯀꯟꯅ ꯄꯥꯏꯁꯤꯜꯂꯛꯇꯨꯅ ꯑꯃꯨꯕꯗꯨꯒꯤ ꯍꯤꯒꯠꯇꯨꯅ ꯂꯥꯎꯔꯕ ꯑꯆꯧꯕ ꯃꯩꯌꯥ ꯌꯥꯃꯥꯡꯗꯨꯗ ꯍꯥꯏꯖꯤꯟꯗꯨꯅ ꯑꯃꯨꯛ ꯊꯥꯖꯤꯜꯂꯤ꯫ ꯌꯥꯊꯛ ꯌꯥꯈꯥ ꯇꯪꯈꯥꯏ ꯀꯦꯟꯈꯤ꯫ ꯑꯃꯨꯕꯗꯨ ꯅꯥꯇꯣꯟꯒ ꯌꯥꯃꯥꯡꯒꯒꯤ ꯀꯜꯂꯕ ꯆꯩꯅꯥꯈꯣꯜꯗꯨꯅ ꯃꯈꯨꯠ ꯑꯅꯤꯗ ꯄꯥꯏꯔꯤꯕ ꯏꯆꯜ ꯑꯃꯗꯤ ꯒꯤꯇꯥꯕꯨ ꯄꯨꯗ꯭ꯔꯨꯛ ꯊꯥꯗꯔꯝꯂꯒ ꯁꯣꯡꯅ ꯉꯝꯂꯕ ꯂꯣꯛꯆꯛ ꯑꯗꯣꯝꯗ ꯌꯥꯝ ꯀꯟꯅ ꯂꯥꯎ ꯈꯣꯡꯂꯗꯨꯅ ꯌꯥꯝ ꯌꯥꯡꯅ ꯆꯣꯡꯊꯈꯤ꯫ ꯚꯤꯗꯤꯑꯣ ꯀꯦꯃꯦꯔꯥ ꯅꯝꯂꯗꯨꯅ ꯃꯅꯥꯛꯀꯤ ꯎꯖꯥꯎꯗꯨꯒꯤ ꯃꯔꯨꯝꯗꯒꯤ ꯇꯞꯅ ꯃꯈꯣꯏꯒꯤ ꯃꯔꯛꯇ ꯆꯪꯂꯛꯏ ꯑꯊꯧꯕ ꯑꯗꯨꯒ ꯉꯁꯥꯏꯗꯒꯤ ꯍꯧꯅ ꯊꯣꯛꯈ꯭ꯔꯤꯕ ꯊꯧꯑꯣꯡ ꯊꯧꯗꯣꯛꯁꯤꯡꯗꯨ ꯀꯦꯃꯦꯔꯥ ꯑꯗꯨꯗꯒꯤ ꯂꯣꯏꯅꯃꯛ ꯀꯥꯞꯊꯣꯛ ꯎꯠꯊꯣꯛꯏ꯫ ꯃꯌꯥꯝꯅ ꯑꯊꯧꯕꯕꯨ ꯑꯃꯃꯝꯇ ꯑꯣꯏꯅ ꯀꯣꯟꯗꯨꯅ ꯊꯥꯒꯠꯇꯨꯅ ꯀꯞꯅꯩ꯫ ꯑꯩꯈꯣꯏꯒꯤ ꯆꯤꯔꯕ ꯃꯇꯝꯗ ꯊꯋꯥꯏꯁꯤꯡꯕꯨ ꯉꯥꯛꯄꯤ ꯁꯦꯟꯕꯤꯗꯨꯅ ꯀꯟꯕꯤꯅꯕ ꯏꯁꯣꯔꯅ ꯑꯩꯈꯣꯏꯒꯤ ꯏꯔꯛꯇ ꯊꯥꯔꯛꯄꯗ ꯀꯌꯥꯗ ꯍꯔꯥꯎꯔꯤꯕ ꯍꯥꯏꯗꯨꯅ ꯀꯞꯅꯩ꯫ ꯐꯖꯕꯤꯅ ꯗꯥ ꯍꯧꯖꯤꯛꯀꯤꯗꯨꯕꯨ ꯀꯔꯤ ꯖꯤꯕꯅꯣ ꯈꯪꯂꯕꯗꯤ ꯑꯝꯇ ꯇꯥꯛꯄꯤꯌꯨ꯫ ꯑꯊꯧꯕꯅ ꯅꯈꯣꯏꯕꯨ ꯅꯤꯡꯁꯤꯡꯗ꯭ꯔꯕꯣ ꯀꯤꯡꯀꯣꯡ ꯍꯥꯏꯕꯗꯨꯕꯣ? ꯐꯖꯕꯤꯅ ꯆꯨꯝꯃꯦ ꯍꯧꯖꯤꯛꯇ ꯅꯤꯡꯁꯤꯡꯂꯛꯑꯦ꯫ ꯂꯥꯏꯔꯤꯛꯀꯤ ꯈꯨꯌꯥꯎꯗꯨꯒꯗꯤ ꯑꯁꯨꯛ ꯌꯥꯝ ꯆꯥꯎꯔꯝꯒꯅꯤꯗꯤ ꯈꯜꯂꯨꯗꯦꯅꯦ꯫ ꯑꯁ ꯁꯤꯔꯝꯅꯤꯌꯦ꯫ ꯏꯆꯟꯒ ꯒꯤꯇꯥꯒꯅ
हो अखोइनिदी सिरुबदगी हलकरबने कूदगी सतोक्तुना दा अथौबना कंबीरिनी दा अथौबसे कया फक्रबनो करिजानी सिदी बरफ अंगांबदु चुपकेरदा अथौबना हाइरई इश फागिनी कादना तौसारिसे मसकसिंजिगा लवायदा हुलिबा थजिंगी मिहुल अचौबदुदुम नखोइदौ तमना अमुक्ता इंगना फाथरगा पुथदुना दुम थंखोनी बेमा मयामदो अवाबा अकीबा कया ngaihak काउथोक्तुना वा वा नोकमिन्नै हौजिक्ति नोंगसु nganfung तौरक्ले अमुक चंगसिल्लसी अस्वाइदा इसिंग फंगबा लोक अमा येंगलगा अयुक्की थौरम लोइसिल्लुरासी हाइनरदुना लाकनरी केरिनना मयाम मरांग हिदाक लांथा खुसु खुलाई पोचै का काउदुना तिथना थाउदेको मयाम मागी पोत येंगनदुना काउदे खुमनरई असुम खोंथांगदी लेप्तना लाकपना लोकताई नारंग मोक्सोंग चिंगम लेंगम लांदुना लाकपदा वाबना सोर मपी फीफा कामदुना मखुत्ता उकक अममम जैसु सेमलगा सुरदुना मरी मखोय चली येंगसी हौजिक करी अंगक्पा थौदोकसिंग थेंगनरकदौरिबा नहानखैगा मानद्रबा ख्वाइदगी साथीरबा पाक चाउख्रबा उमंग असिगी ख्वाइदगी सुक्पा मम्बा सोंगबा अयुक नुंथिन नुमिदांग फाउ मफम मरांग खंगद्रबा हौरिबा उरी उ अदुबु नोंगना कन्ना चुबा मतमददी उजाउसिंगी पुंगलबा मनासिंग अदुना चुमथरकपा नोंगी इचुमना अचौबा लिक्ला तारकपगुम उनासिंगदुना चुमथरक्तुना लेमाय अमदी उजाउसिंगदुगी मवुदु पुमचोटना चेंथरई अमदी पोड्रोप तारई मदुना मरम ओइरगा लेमाय थक्ता केंदुना तारिबा अकंबा अमदी पथक खुइथरबा मनासिंगदु चोट लाउरदुना लेमाय थक्तु ब्रू पुथबा जगासु यावी अदुगा कंगनाल नानबसु यावरी उजाउसिंगदु अचौबा मराना पांबी मसादु इचोम चोमथै मसा पुंबा इहंगना पुंगयोम योमसिंदुना कारी मफमसिंग अदु येंखीबदा की हंगोइबा तुकचबा अमदी अकीबा मिपाइबना पिक थल्ली मखोय अमदा चटलुई पुथै अमरोमदा चटली नानथोई मम्बनसु मफम मरांग अमत्ता खंगनद्रे असुम चंगसिलगा हेना दुम सुक्पा मम्बा हेंजिलाई अयुक नुंदांग मसक खंजिलक्ट्रे हौजिक्ति मागी बेगतगी मसागी टोर्चलाइट लौथोकनरगा कापतुना चटनरई अथौबना मयाम मफमसे खरा जेक्सिना चटपा फगनी खले चोइखाई चकुमसे मिटना सिंगना पुलप चमिननबा तौसी लोइनमक वखल ताबीको अथौबना अमुक्ता जिंखलो आई पुथरे थुरो बोन अमदी ड्रीम सन चेंसिंदुना अथौबबु मखुत नाम पाइदुना चिंखतली अथौबना अस अइना हाइदुनिनी जेक्सिनसी हाइदना सिरमनी केरिनना करिनु सिदि मवोंग अमनी कमाई चकनी अथौबना सीनीने हे पुथबी मफम हाइनरिदो आई तौगे आइगी तुंगदा इलौसे हाइरगा जैसुदुना लेमाइदा थिनदुना नमलगा लंबी येंगदुना चंगलाई हेलेनना टोस कापतुना माइकई मरी मक्ता असुम येंथोरकपदा करिनो अमखक उरे माना उरिबा पोसक्तो ममैगा मकोक्का सिन्नदुना चटली यामनसु चावी मम्बनीना मुसिनमुना उरी चौकान चोंगदुना लाई हेलेनना मचिनबांदा मखुदोंबी तिंथोक्तुना थमलगा सीट हाइना सांगना कामलगा इंगित तवी लाक्लिबा माइकई अदोमदा मयामसु वा लांदी ngangnade इंगित तौरिबा अदोमदा लोइनमक येंगसिल्ली हौजिक्ति लोइना उरे
ꯑꯊꯧꯕꯅ ꯍꯥꯏꯔꯛꯂꯝꯃꯤ꯫ ꯂꯣꯏꯅ ꯑꯃꯨꯛꯇ ꯐꯝꯊꯗꯨꯅ ꯂꯩꯌꯣ, ꯀꯩ ꯆꯠꯊꯔꯛꯀꯦꯗꯣ ꯑꯃꯨꯛꯇ ꯌꯦꯡꯈꯤꯁꯤ, ꯃꯌꯥꯝ ꯆꯦꯛꯁꯤꯜꯂꯨꯀꯣ꯫ ꯑꯁꯨꯝ ꯆꯪꯁꯤꯟꯈꯤꯗꯨꯅ ꯌꯥꯝꯅ ꯆꯥꯎꯕ ꯄꯥꯝꯕꯤ ꯑꯃꯒꯤ ꯃꯈꯣꯡꯗ ꯆꯪꯂꯒ ꯄꯥꯝꯕꯤꯗꯨꯒꯤ ꯃꯈꯣꯡ ꯃꯎ ꯑꯗꯨꯗ ꯃꯃꯩꯅ ꯂꯩꯃꯥꯏꯗ ꯂꯦꯞꯂꯒ ꯃꯀꯣꯛꯅ ꯄꯥꯝꯕꯤꯗꯨꯗ ꯊꯛ ꯂꯥꯝꯂꯒ ꯊꯣꯛ ꯀꯥꯈꯠꯈꯤ꯫ ꯀꯔꯤꯒꯨꯝꯕ ꯖꯤꯕ ꯑꯃ ꯃꯉꯣꯟꯗ ꯀꯥꯈꯠꯂꯛꯄꯒꯤ ꯁꯥꯍꯨꯝ ꯐꯪꯕꯗꯨꯗ ꯏꯇꯨꯛ ꯇꯨꯞꯊꯗꯨꯅ ꯇꯨꯝꯗꯨꯅ ꯂꯩꯔꯝꯕ ꯖꯤꯕ ꯑꯃ ꯃꯃꯤꯠ ꯃꯅꯥ ꯁꯤꯡꯂꯗꯨꯅ ꯍꯧꯒꯠꯂꯛꯄꯒꯨꯝ ꯌꯣꯝꯁꯤꯟꯗꯨꯅ ꯂꯩꯔꯝꯕ ꯄꯥꯛꯂꯕ ꯃꯅꯥꯁꯤꯡ ꯑꯃꯗꯤ ꯃꯄꯥꯜꯁꯤꯡꯗꯨ ꯂꯣꯏꯅꯃꯛ ꯄꯥꯛꯊꯣꯛ ꯁꯟꯇꯣꯔꯛꯂꯦ꯫ ꯂꯩꯄꯥꯜꯁꯤꯡꯗꯨꯁꯨ ꯐꯨꯒꯥꯏꯅ ꯁꯠꯀꯥꯏꯔꯛꯂꯦ ꯍꯧꯖꯤꯛꯇꯤ꯫ ꯃꯈꯥꯗꯒꯤ ꯀꯥꯈꯠꯂꯛꯂꯤꯕ ꯃꯍꯥꯛꯇꯨꯁꯨ ꯀꯥꯈꯠꯂꯛꯄ ꯂꯦꯞꯇꯅ ꯀꯥꯔꯛꯄꯅ ꯂꯩꯄꯥꯜꯅ ꯌꯣꯝꯂꯕ ꯂꯩꯀꯥꯒꯤ ꯂꯩꯔꯥꯛꯁꯤꯡ ꯑꯗꯨꯒꯤ ꯃꯔꯛꯇꯨꯗ ꯂꯤꯠ ꯂꯤꯠꯇꯨꯅ ꯀꯥꯈꯠꯂꯛꯏ꯫ ꯃꯍꯥꯛꯀꯤ ꯋꯥꯈꯜꯗ ꯂꯩꯔꯥꯡꯗꯣ ꯁꯔꯥꯛ ꯇꯝꯕ ꯌꯥꯔꯅꯤ ꯍꯥꯏꯕꯒꯤ ꯑꯁꯥꯗ ꯉꯥꯏꯍꯥꯛ ꯂꯩꯀꯥꯊꯛꯇꯨꯗ ꯄꯣꯊꯥꯗꯨꯅ ꯂꯩꯕꯒꯤ ꯃꯑꯣꯡꯗ ꯉꯥꯏꯍꯥꯛ ꯌꯦꯡꯗꯨꯅ ꯂꯩ꯫ ꯈꯪꯍꯧꯗꯕ ꯃꯤꯀꯨꯞ ꯑꯃꯗ ꯆꯔꯥꯝꯅꯔꯕ ꯅꯣꯡꯁꯥ ꯑꯃꯣꯝꯅ ꯃꯄꯨꯛ ꯂꯥꯝꯅ ꯑꯔꯥꯛꯄ ꯐꯥꯔꯒ ꯆꯥꯔꯒꯦ ꯍꯥꯏꯕꯩ ꯃꯇꯥꯒꯨꯝ ꯂꯩꯄꯥꯜꯁꯤꯡ ꯑꯗꯨ ꯄꯨꯂꯞ ꯈꯣꯝꯖꯤꯟꯗꯨꯅ ꯌꯣꯝꯁꯤꯟꯈꯤ꯫ ꯂꯩꯀꯥꯗ ꯐꯝꯂꯤꯕ ꯃꯍꯥꯛ ꯑꯗꯨꯁꯨ ꯌꯥꯎꯅ ꯂꯩꯅꯥꯁꯤꯡꯗꯨ ꯑꯔꯣꯏꯕꯗ ꯄꯨꯟꯅ ꯈꯣꯝꯖꯤꯟꯗꯨꯅ ꯌꯣꯝꯁꯤꯟꯗꯨꯅ ꯖꯤꯕ ꯑꯃꯨꯕꯗꯨ ꯏ ꯆꯨꯞꯇꯨꯅ ꯆꯥꯊꯣꯛꯈ꯭ꯔꯦ꯫ ꯇꯧꯔꯤꯕ ꯃꯑꯣꯡ ꯑꯗꯨ ꯃꯈꯣꯏ ꯄꯨꯝꯅꯃꯛ ꯑꯉꯛꯄ ꯑꯃ ꯑꯣꯏꯔꯗꯨꯅ ꯑꯁꯤꯗꯤ ꯀꯔꯤ ꯑꯣꯏꯗꯣꯏꯅꯣꯍꯦ ꯂꯣꯏꯅꯃꯛ ꯁꯣꯟꯅꯩ꯫ ꯑꯊꯧꯕꯅ ꯐ꯭ꯂꯥꯛꯁ ꯊꯥꯟꯗꯨꯅ ꯉꯁꯥꯏꯗꯒꯤ ꯅꯝꯂꯤꯕ ꯀꯦꯃꯦꯔꯥꯗꯨ ꯑꯣꯐ ꯇꯧꯁꯤꯜꯂꯤ꯫ ꯕꯣꯟꯁꯨ ꯃꯥꯒꯤ ꯗ꯭ꯔꯣꯟꯗꯨ ꯑꯣꯐ ꯇꯧꯁꯤꯜꯂꯤ꯫ ꯑꯊꯧꯕꯅ "ꯀꯤꯒꯅꯨꯀꯣ, ꯉꯛꯀꯅꯨ, ꯍꯧꯖꯤꯛꯀꯤ ꯀꯥꯛꯐꯩ ꯃꯈꯜꯗꯨ ꯆꯥꯎꯗ꯭ꯔꯣ? ꯄꯥꯝꯕꯤꯁꯤꯅ ꯈꯔꯃꯦꯁꯣꯛ ꯄꯥꯝꯕꯤ ꯍꯥꯏꯗꯨꯅꯤ, ꯋꯥꯡ ꯆꯥꯎꯗ꯭ꯔꯣ? ꯑꯩꯈꯣꯏ ꯑꯗꯨꯋꯥꯏꯗꯀ ꯂꯩꯄꯥꯜ ꯋꯥꯔꯛꯀ ꯄꯪꯍꯧ ꯍꯧꯕꯅꯤꯗ, ꯇꯝꯄꯥꯛꯇꯗꯤ ꯌꯥꯝꯅ ꯄꯤꯛꯄ ꯄꯥꯝꯕꯤꯅꯤ꯫ ꯅꯈꯣꯏ ꯅꯨꯄꯤꯁꯤꯡꯅꯒ ꯑꯁꯤ ꯄꯥꯝꯕꯤꯁꯤꯅꯤꯅꯦ ꯆꯤꯡꯍꯤ ꯐꯨꯠꯄꯗꯒ ꯌꯥꯝ ꯍꯥꯞꯅꯕꯗꯣ, ꯁꯝ ꯐꯩ ꯃꯨꯏ ꯍꯥꯏꯗꯅ, ꯊꯦꯡꯅꯗ꯭ꯔꯣ ꯅꯨꯄꯤꯁꯥ?" ꯅꯨꯄꯤꯁꯤꯡꯅ ꯄꯨꯟꯅ "ꯊꯦꯡꯅꯗꯦꯗ" ꯀꯦꯔꯤꯟꯅ "ꯀꯗꯥꯏꯗꯒꯤ ꯊꯦꯡꯅꯗꯧꯔꯤ, ꯖꯔꯗꯥ ꯇꯂꯞ ꯆꯥꯅꯕ ꯍꯣꯠꯅꯔꯤꯉꯩꯗ, ꯅꯠꯇ꯭ꯔꯣ ꯐꯖꯕꯤ?" ꯐꯖꯕꯤꯅ ꯍꯥꯏꯔꯛꯂꯝꯃꯤ꯫ "ꯑꯩꯈꯣꯏꯗꯤ ꯆꯥꯖꯗꯦꯀꯣ ꯕꯣꯟꯙꯨ" ꯏꯆꯟꯅ "ꯑꯁ ꯂꯣꯏꯔꯦꯍꯦ ꯕꯣꯟꯙꯨ ꯀꯥꯏꯅ, ꯍꯥꯍꯥ." ꯑꯊꯧꯕꯅ "ꯑꯃꯨꯛ ꯆꯠꯄ ꯍꯧꯒꯠꯅꯔꯣ, ꯑꯗꯨꯕꯨ ꯍꯧꯖꯤꯛꯀꯤꯗꯨ ꯎꯍꯧꯔꯦꯗꯅ, ꯃꯌꯥꯝ ꯃꯐꯝꯁꯤꯗ ꯂꯩꯕꯁꯦ ꯌꯥꯝ ꯆꯦꯛꯁꯤꯟꯕ ꯐꯒꯅꯤ, ꯅꯃꯤꯠ ꯅꯅꯥ ꯌꯥꯝ ꯁꯤꯡꯖꯧꯀꯣ." ꯒꯤꯇꯥꯅ ꯍꯥꯏꯔꯛꯂꯝꯃꯤ꯫ "ꯋꯥꯔꯤ ꯁꯥꯔꯛꯀꯦ ꯂꯝꯕꯤ ꯇꯦꯟꯅꯅꯕ." ꯕꯣꯟꯅ ꯑꯃꯨꯛ ꯍꯥꯏꯔꯛꯂꯝꯃꯤ꯫ "ꯂꯣꯏꯔꯦꯍꯦ ꯍꯦꯂꯦꯟꯅ, ꯋꯥꯔꯤ ꯇꯧꯔꯤꯉꯩꯗ ꯈꯥꯡꯉꯦꯟꯐꯝ ꯌꯧꯖꯅꯤꯀꯣ ꯅꯪ" ꯍꯥꯏꯗꯨꯅ ꯐꯥꯒꯤ ꯇꯧꯅꯩ ꯑꯊꯧꯕꯅ꯫ "ꯃꯐꯝꯁꯤꯗ ꯍꯧꯔꯤ ꯎꯔꯤꯕ ꯄꯣꯠꯂꯝꯁꯤꯡꯁꯤꯗꯒꯤ ꯂꯥꯞꯅ ꯂꯩꯁꯦ, ꯌꯥꯝ ꯅꯛꯁꯤꯜꯂꯨꯅꯨ, ꯃꯐꯝꯁꯤ ꯀꯩꯅꯣꯝ ꯏꯇꯧ ꯇꯧꯏꯗ, ꯑꯩꯅ ꯆꯤꯡꯅꯕ ꯈꯔ ꯂꯩ." ꯀꯦꯔꯤꯟꯅ "ꯑꯩꯁꯨ ꯈꯜꯂꯝꯃꯤꯅꯤꯅꯦ." ꯗ꯭ꯔꯤꯝꯁꯟꯅ "ꯈꯜꯂꯝꯅꯤ ꯅꯪꯗꯤ." ꯕꯣꯟꯅ "ꯃꯥꯗ ꯅꯠꯇꯦꯗ, ꯑꯩꯁꯨꯅꯦ." ꯏꯆꯟꯅ "ꯌꯥꯔꯦꯍꯦ ꯇꯨꯃꯤꯟꯅ ꯆꯠꯅꯧꯀꯣ, ꯍꯧꯖꯤꯛ ꯀꯩꯅꯣꯝ ꯊꯣꯔꯛꯂꯗꯤ ꯃꯤꯍꯨꯟ ꯀꯥꯇꯣ ꯀꯔꯣꯡ ꯆꯥꯛ ꯌꯧꯔꯅꯤ." ꯑꯁꯨꯝꯅ ꯃꯊꯪ ꯃꯊꯪ ꯆꯪꯂꯛꯏ꯫ ꯍꯦꯂꯦꯟꯅ ꯑꯋꯥꯡꯂꯣꯝꯗ ꯇꯣꯁ ꯁꯠ ꯀꯥꯞꯂꯨꯕꯗ ꯎꯗꯒꯤ ꯀꯨꯝꯊꯔꯛꯄ ꯂꯤꯟ ꯈꯥꯔꯧ ꯆꯥꯎꯔꯕ ꯑꯅꯤ ꯑꯍꯨꯝꯁꯨ ꯂꯥꯡ ꯑꯃꯗ ꯄꯜꯂꯒ ꯐꯤꯗ꯭ꯔꯤꯡ ꯐꯤꯗ꯭ꯔꯤꯡ ꯆꯣꯡꯗꯨꯅ, ꯑꯃꯗꯤ ꯊꯨꯔꯤꯕ ꯑꯇꯩ ꯁꯦꯛꯄꯤ ꯀꯨꯔꯥꯛ ꯑꯇꯣꯞꯄ ꯖꯤꯕꯁꯤꯡ ꯑꯗꯨꯁꯨ ꯐꯤꯗ꯭ꯔꯤꯡ ꯐꯤꯗ꯭ꯔꯤꯡ ꯆꯣꯡꯂꯗꯨꯅ ꯅꯞꯂꯤ꯫ ꯑꯉꯛꯄ ꯁꯛꯇꯝꯅꯤ ꯎꯔꯤꯕ ꯃꯈꯣꯏ ꯂꯣꯏꯅꯃꯛ ꯇꯣꯁ ꯀꯥꯞꯇꯨꯅ ꯀꯦꯃꯦꯔꯥ ꯑꯃꯗꯤ ꯗ꯭ꯔꯣꯟ ꯊꯥꯡꯒꯠꯇꯨꯅ ꯇꯧꯔꯤꯕꯗꯨ ꯅꯝꯍꯧꯅꯅꯕ ꯊꯧꯔꯥꯡ ꯇꯧꯏ꯫ ꯌꯥꯝꯅꯁꯨ ꯆꯦꯛꯁꯤꯟꯅꯩ꯫ ꯈꯪꯍꯧꯗꯦ ꯎꯖꯥꯎ ꯑꯅꯤꯗꯨꯗꯒꯤ ꯊꯨꯔꯤꯕ ꯂꯥꯡ ꯑꯗꯨꯗ ꯆꯥꯎꯈ꯭ꯔꯕ ꯃꯤꯔꯥꯡ ꯑꯅꯤꯈꯛ ꯀꯨꯝꯊꯔꯛꯏ꯫ ꯃꯇꯩ ꯃꯅꯥꯎ ꯑꯣꯏꯔ ꯃꯥꯜꯂꯦ, ꯆꯥꯎꯈ꯭ꯔꯖꯥꯠꯅꯤ꯫ ꯃꯤꯑꯣꯏꯕ ꯑꯩꯈꯣꯏ ꯐꯥꯎ ꯄꯨꯝꯌꯣꯠ ꯌꯣꯠꯈꯤꯕ ꯉꯝꯒꯗꯧꯕ ꯖꯥꯠꯅꯤ꯫ ꯃꯕꯥꯅꯤꯅ ꯃꯇꯤꯟꯅ ꯀꯥꯞꯊꯣꯛꯇꯨꯅ ꯁꯦꯝꯂꯤꯕ ꯃꯤꯔꯥꯡꯒꯤ ꯃꯍꯨꯝ ꯑꯗꯨꯗ ꯊꯨꯔꯤꯕ ꯖꯤꯕꯁꯤꯡ ꯑꯗꯨ ꯑꯗꯣꯝ ꯑꯣꯏꯕꯤꯔꯝꯂꯒꯗꯤ ꯑꯗꯣꯝ ꯀꯔꯤ ꯈꯟꯕꯤꯒꯅꯤ? ꯃꯤꯔꯥꯡ ꯃꯍꯨꯝꯗꯣ ꯑꯩꯈꯣꯏ ꯃꯤ ꯐꯥꯎꯕ ꯊꯨꯈ꯭ꯔꯕꯗꯤ
नानथोकपा ngambay wafam leiroi matai manau yenaraduna mahumda thuriba maraibak thiraba singdo mikup phadana saibo yot poi tawduna mikup kharaduda loina chathokre aduga anauba matin amuk kapsinduna repairing tawsilamlaga amuk ujawdugi mathakta kakhattuna mi matai manaudu mapuk thallamale pothakre dream sanna hojik kamdau sai bano khibo phajabina as hojik kidudi ubada pukka si makhadang dum ole daidi atai nupi singdusu nang tanate dai be mai khosuni bonna nakoisu asigi mirang mahum sida amamam to oina tap tap pairaga langsin biramu haibro migi machinja oi hogero kerina nang dum mirang sida naptuna lehoro na saktusu ngasagi mi labado hek mali bona aikoi ni pun anam minna horasiro nangsu ammom du yam mali ni mayamna na phawro na saksing dusu umangi mi do yam mali haiduna wawa noktuna amuk chatpa hawi athawbana asomda khara koithoktuna chatsi adomda yam naksilagumsi haiduna nakoinena koithoktuna chatli makhoi asumna asum chakhisanu makhagi jatharapa wari kari thoklakpagi haibadudi mathangi tangkakta amuk tabirasi asum changsinlaktuna hojikti mobile net su amatta phangkhidre athawbana niwaka loi mangkhre swajidi kainu kerina swaida ngai ha pothana si yam warida mafam sina su lebada khara safadaw male asumna haineraduna pothanari matamduda yam sathiraba chawraba lamgi oklaba ma makhoiromda munna yingladuna leptuna lei makhoi loinamak kibana thak thak nikle asum tapna ngangladuna changsilai chawraba lamfu pambi mayam hauribadugi marak fauduna lai athawbana chelabasu kanararoi lanthengna tabani khalladuna sem sari asumna marang langnaringai paklaba lafugi mana amana leimai makha tamna safu kanna haitharai aduga makhada tapli chatliba lamoktugi mathakta sat kupsilli yumsinduna i churup chupthoklaga lamok adugi masadudi leimai thakta phadrak launa saruda thadaramlaga sat haigatkiduna hanagi fibamda chap leptuna leikhre dream sanna mafam se yam thuna thadorse natradi fibam amma charoi chalase mang tharo ichan phajabi gita helen noi mangda chatlo haiduna athawbana hairami bon gerina khwai mangda mathang chatlaga khwai tung thangna dream sanna inaduna makha amuk khongchat chathari khara chatlabagi tungda ujaw amagi masa mana punglaba chawraba masa amana khanghaudana khanghai leimaida haitharaklaga tung ithang thangna chatliba dream sanbu tap paiduna khullaga pukhatkibagum awangba nongmadonda khanghaudana pukhattuna masa fawba malem leimai thakta tahalaktana mathwai laukhre makhon amadi taki adubu kanana su thausana rudre karimatta khangdana adumak chatnakre makhoi tareto asum chatpana yam tamkhre mayamna khangbigadaba amana hojiki tamthiraba mafam aduda hauriba upal wapal uri wari amadi jiba khudingmak asonbabu akanba pambi amasung jiba singna angam hatnaduna chathokna khraga khwaidagi power leiba charamnaduna changlak pak khudingmak charage haina lumduna ngairiba jiba ngaktani mapuk thallabadi karisu tawrakte apanba amatta pirakte mapuk lamna leiramlabadi kanabusu lemna thadokte machinjak oinei
ꯁꯔꯥꯛ ꯇꯝꯃꯤ ꯃꯈꯣꯏꯒꯤ ꯇꯝꯊꯤꯕ ꯁꯥꯊꯤꯕꯗꯨ ꯎꯠꯂꯤ ꯑꯗꯨꯅ ꯃꯐꯝꯗꯨꯗ ꯆꯪꯕꯨ ꯆꯪꯈ꯭ꯔꯕꯗꯤ ꯆꯪꯈ꯭ꯔꯤꯕꯁꯤꯡꯗꯨ ꯑꯃꯨꯛ ꯍꯤꯡꯅ ꯊꯣꯔꯛꯄ ꯌꯥꯎꯈꯤꯗꯦ ꯌꯥꯎꯔꯕꯁꯨ ꯃꯍꯥꯛꯇꯨꯗꯤ ꯂꯥꯏꯒꯨꯝꯕꯅꯤ ꯍꯥꯏꯕꯃꯛ ꯌꯥꯏ ꯃꯤꯗꯤ ꯂꯥꯏꯔꯗꯨꯅ ꯅꯣꯡꯊꯛꯇ ꯄꯥꯏꯗꯨꯅ ꯊꯧꯔꯤꯕ ꯑꯦꯔꯣꯄ꯭ꯂꯦꯟ ꯐꯥꯎꯕ ꯅꯦꯝꯅ ꯄꯥꯏꯔꯨꯕꯗ ꯃꯄꯥ ꯆꯥꯔꯨꯔꯕꯗꯤ ꯎꯃꯪꯗꯨꯒꯤ ꯃꯌꯥꯏꯗ ꯆꯤꯡꯁꯤꯟꯈꯤꯗꯨꯅ ꯃꯐꯝ ꯈꯪꯗꯅ ꯃꯥꯡꯈꯤ ꯗ꯭ꯔꯤꯝꯁꯟꯒꯤ ꯍꯦꯛ ꯃꯥꯡꯗ ꯆꯠꯄ ꯐꯖꯕꯤꯅ इचिक चिकी हाइदुना तुंगलोमदा तपना यिंगथोरकपदा ड्रीमसंदी तुंगदा लाकलमद्रे यावरमद्रे फजबिना मयामदा ngaiko da ड्रीमसन उदि कन्ना हारई मयाम लोइना लेपलगा यिंगथोरई हेलेना कइनुने हाइसिबो मथंता काय लेहौदुनो मखोय मयाम कन्ना कन्ना कौ कौदुना थीरी अदुबु ड्रीमसंदी खुमलक्त्रे कैदौरबा थिफम खंगद्रे कदाइदै फंगनी फंगलरोय महाक्तुदी पुमनमकपु थादोक्तुना चटख्रे मयाम लोइना कपनरी कौरी नंगबु कदाइदा लेहौरबगे थीबा याबा थीरे अदुबु फंगबदी लेत्रबदा अथौबना फंगनी थाजद्रे अखोयगी नुंगसिरबा मरुपतो अखोय मागी मफमदा मिटलुगी सेंगलबा पिरांगसना मागी मफमदा तौबिमल उलमलसी मखोय पुन्ना तुमिन तुमिन कपतुना मिनिट अमतंग अवाबा फोंदोकलगा मखा खोंगचत हौरदुना मखोयगी मरुप ड्रीमसंदगी कायना याथंग लौरदुना अमुक लाई लेमाय थक्तु चोट चोट लाउबा हेंजलाई मम्बा सुक्पसु हेंजलाई पुमका कारबा उकुसिंना उथक्तगी पोड्रोक पोड्रोक केलकपदु तारु उरुबदा खंगप्रेक खंगप्रेक खंगनै तोस काप कापतुना लाकपना हौजिक्ति करिनो अमा मखोइना चटकदौरिबा लंबी मयाई चपचाना तादुना लेरिबदु मुसी मुसी उरई बोन्ना असिबु मिसु मानगुम तौद्रो चंगसिनना हेक्ता येंसिरा अखोइबो इचन्ना तल्ली चोइदि ngamjararoy कमाय तौदुनो सिबो केरिनना चेलसु हिंदौ लेट्रसिबु मनाक चंगलगा कैनो खंगतोकपना फत्रो अथौबना हायरक्लमी अदुना चुमदोइने अदुबु खरादि चिक्सिनबदि फै फजबिदि किखिबना ख्वाई मनिंग थंगना लेथदुना केरिनगी मतुंगदा यानबोय समबोय इनरी सुम तपना तपना चंगसिलकपना तोस मंगालदुदा उरे सेंगना तादुना लेरिबदो मी अमगी सरू पोलांगनी हाइबा मनाक यौरमदाय फुट मरी मंगामुक वाटलिङैदा याम फजरबा कोरीगी जंत्र मतुम अमा यानथबा कोरीतगी लिकलांग अमा तादुना लेरिबदु अथौबना उरदुना खुनकटली अदुगा मुन्ना येंगी मसादु स्वाय लाउरी तु चुंगी लिक्तु नानथोकलिबा कोचिदु पानसिलगा मंगक समदा सिजिनली अथौबगी मसादु मंगाल अमा फंगबगुम इयांग यांगी मयामना उदा खंगदबा कया अमा उबा होरई अथौबना मफमसिदा कुइना लेथबा याद्रे चटलसी हाइदुना चटपा हौई तारिबा सरू पोलांगदु खरा कोइथोक्तुना सुम चटली फजबिना तुंग इथंग थंगना लाकपना मनंगंदा करिगुंबा अमना यानबगुम तौरई फजबिना तुंग ओंथोक्तुना येंगलुबदा ngasai ta hoba saru polangduna yanduna leramle adudagi khanghaudana saru polangduna kanna chejet konsillaga leimaida namsillaga mayana chiktuna achauba khujinna gro gro khotli mayamdu kaino kaino koilaw lawi tusinbadawna tawi haina yengthorakpada tawramlibadu ichandi lektharai mayam hauduna chensinnarai makutta chai amamam pairaduna adubu saru polangdo thausaade konsinduna adum khotli athaubasu kanna chensilai mana hek yorakpadadi saru polangdo leiramdre fajabi mathanata leimaida longna taraga tharo tharo onduna leiri athaubana magi sikari tawbagino hanglami mayamna makhoina mamitna ukhiba singdu hainari athaubadi saru polangdodi uhaude
ꯃꯈꯣꯏꯗꯒꯤ ꯈꯔ ꯆꯈꯠꯅ ꯃꯥꯡ ꯊꯥꯅ ꯆꯠꯈꯤꯕꯅ ꯑꯗꯨꯅ ꯊꯥꯖꯕꯗꯤ ꯋꯥꯠꯂꯝꯃꯤ ꯑꯗꯨꯕꯨ ꯐꯖꯕꯤꯒꯤ ꯃꯈꯧꯔꯤꯗ ꯇꯥꯔꯤꯕ ꯌꯥꯈꯨꯜ ꯈꯨꯖꯤꯟꯅ ꯈꯣꯠꯈꯤꯕꯒꯤ ꯃꯃꯤꯗꯨ ꯎꯔꯨꯕꯗꯗꯤ ꯆꯤꯡꯅꯕꯗꯤ ꯄꯣꯛꯇꯨꯅ ꯊꯥꯖꯗꯕꯗꯨ ꯉꯝꯗ꯭ꯔꯦ ꯐꯖꯕꯤ ꯃꯁꯥꯗꯨ ꯋꯥꯈꯜ ꯇꯥꯗ꯭ꯔꯦ ꯀꯩꯖꯥꯎꯅ ꯉꯪꯕꯗꯧꯅ ꯉꯪꯂꯗꯨꯅ ꯍꯧꯅ ꯉꯪꯂꯛꯏ ꯃꯈꯣꯏ ꯀꯣꯏꯁꯤꯟꯗꯨꯅ ꯐꯖꯕꯤꯒꯤ ꯃꯁꯥ ꯄꯥꯏꯗꯨꯅ ꯅꯣꯝꯂꯒ ꯋꯥꯈꯜ ꯇꯥꯔꯛꯅꯕ ꯀꯟꯅ ꯍꯣꯠꯅꯕꯅꯤ ꯑꯗꯨꯕꯨ ꯇꯥꯗꯦ ꯐꯖꯕꯤ ꯂꯩꯃꯥꯏꯗ ꯂꯣꯡꯅ ꯇꯥꯗꯨꯅ ꯆꯣꯡꯂꯝꯕꯗꯨ ꯆꯞ ꯂꯦꯞꯈꯤ ꯀꯟꯅ ꯉꯪꯂꯝꯕꯁꯨ ꯇꯨꯃꯤꯟꯅ ꯂꯩꯈꯤ ꯃꯌꯥꯝꯅ ꯃꯨꯟꯅ ꯌꯦꯡꯅꯩ ꯉꯥꯏꯍꯥꯛꯀꯤ ꯃꯇꯨꯡꯗ ꯌꯥꯝꯅ ꯀꯟꯅ ꯀꯤꯔꯕ ꯈꯣꯟꯖꯦꯜ ꯑꯃꯒ ꯂꯣꯏꯅꯅ ꯂꯥꯎꯔꯒ ꯐꯖꯕꯤꯒꯤ ꯃꯁꯥꯗꯨ ꯆꯞ ꯇꯤꯡꯅ ꯂꯣꯡꯅ ꯍꯧꯒꯠꯂꯛꯇꯨꯅ ꯂꯦꯞꯂꯒ ꯃꯌꯥꯝꯗꯨꯗ ꯁꯥꯎꯅ ꯌꯦꯡꯂꯒ ꯑꯀꯟꯕ ꯃꯤꯅꯣꯛ ꯑꯃ ꯐꯥꯛ ꯐꯥꯛ ꯅꯣꯛꯇꯨꯅ ꯂꯦꯞꯂꯤ ꯃꯌꯥꯝꯁꯨ ꯀꯝꯗꯧꯔꯤꯖꯥꯠꯅꯣ ꯍꯥꯏꯗꯨꯅ ꯃꯨꯟꯅ ꯃꯨꯟꯅ ꯌꯦꯡꯗꯨꯅ ꯂꯩ ꯈꯪꯍꯧꯗꯦ ꯐꯖꯕꯤꯒꯤ ꯃꯀꯣꯛ ꯑꯗꯨ ꯆꯤꯔꯦꯠ ꯆꯤꯔꯦꯠ ꯆꯤꯛꯈꯥꯏꯔꯛꯏ ꯁꯥꯡꯂꯕ ꯃꯁꯝꯁꯤꯡꯗꯨ ꯀ꯭ꯂꯤꯞꯇꯨ ꯅꯥꯟꯊꯈꯤꯗꯨꯅ ꯍꯛꯆꯥꯡ ꯊꯛꯇꯨꯗ ꯆꯣꯏꯖꯥꯏꯅꯅ ꯁꯝꯕꯨꯜ ꯅꯤꯡꯈꯥꯏꯔꯛꯇꯨꯅ ꯇꯥꯊꯔꯛꯏ ꯃꯃꯤꯠ ꯑꯅꯤ ꯑꯗꯨ ꯀꯟꯅ ꯂꯥꯎꯊꯣꯛꯇꯨꯅ ꯃꯃꯤꯠꯀꯤ ꯕꯣꯜ ꯑꯅꯤꯗꯨ ꯃꯤꯠꯄꯥꯟ ꯊꯛꯇ ꯆꯣꯡꯊꯣꯔꯛꯇꯨꯅ ꯑꯁꯨꯝ ꯑꯁꯨꯝ ꯕꯣꯜ ꯑꯀꯥꯝꯕꯤ ꯑꯃꯒꯨꯝ ꯆꯥꯎꯈꯠꯂꯛꯇꯨꯅ ꯄꯣꯛ ꯄꯣꯛ ꯃꯃꯤꯠ ꯑꯅꯤꯃꯛ ꯄꯣꯈꯥꯏꯔꯛꯏ ꯃꯥꯅ ꯑꯅꯤꯗꯨ ꯐꯨꯛꯇꯣꯛꯇꯨꯅ ꯉꯛꯁꯝꯗ ꯂꯦꯡꯖꯨꯝ ꯑꯅꯤꯗ ꯊꯔꯥꯛ ꯊꯔꯥꯛ ꯌꯥꯜꯂꯒ ꯍꯥꯏꯗꯨꯅ ꯂꯩ ꯃꯃꯥꯏꯒꯤ ꯑꯊꯣꯠꯄ ꯁꯥꯗꯣꯡ ꯑꯃꯗꯤ ꯎꯟꯁꯥꯁꯤꯡ ꯅꯥꯇꯣꯟ ꯑꯃꯁꯨꯡ ꯆꯤꯟꯕꯥꯜꯒꯤ ꯑꯊꯣꯠꯄ ꯁꯔꯨꯛꯁꯤꯡ ꯂꯣꯏꯅꯃꯛ ꯈꯣꯊꯔꯛꯇꯨꯅ ꯃꯈꯥꯗꯥꯡꯗ ꯌꯥꯟꯊꯔꯒ ꯃꯊꯕꯥꯛꯇꯒꯤ ꯃꯕꯨꯛ ꯐꯥꯎ ꯃꯔꯤ ꯃꯔꯤ ꯌꯥꯜꯂꯒ ꯐ꯭ꯔ ꯐ꯭ꯔ ꯍꯥꯏꯔꯒ ꯂꯩ ꯍꯥꯟꯅꯒꯤ ꯃꯌꯥꯁꯤꯡ ꯑꯗꯨ ꯂꯣꯏꯅꯃꯛ ꯐꯨꯛ ꯐꯨꯛ ꯐꯨꯛꯇꯣꯔꯛꯏ ꯑꯗꯨꯒ ꯑꯅꯧꯕ ꯆꯧꯔꯕ ꯃꯌꯥꯁꯤꯡ ꯑꯃꯨꯛ ꯅꯧꯅ ꯁꯥꯡ ꯁꯥꯡꯅ ꯆꯣꯡꯈꯠꯂꯛꯏ ꯃꯀꯣꯛꯇꯒꯤ ꯆꯦꯟꯊꯔꯛꯄ ꯏꯅ ꯃꯁꯝꯁꯤꯡ ꯑꯗꯨ ꯃꯇꯨꯝ ꯃꯇꯨꯝ ꯇꯥꯁꯤꯜꯂꯛꯏ ꯃꯨꯔꯕ ꯁꯝꯂꯥꯡꯁꯤꯡ ꯑꯗꯨ ꯏꯇꯅ ꯄꯨꯡꯂꯨꯞ ꯂꯨꯞꯇꯨꯅ ꯃꯁꯝ ꯃꯔꯛꯇꯒꯤ ꯏꯅ ꯇꯞ ꯇꯞ ꯇꯥꯔꯤ ꯃꯃꯤꯠ ꯃꯅꯥꯀꯣꯡ ꯃꯅꯥꯇꯣꯟ ꯑꯃꯗꯤ ꯃꯌꯥꯗꯁꯨ ꯏ ꯅꯥꯏ ꯃꯌꯥꯝ ꯑꯃ ꯆꯦꯟꯊꯔꯛꯏ ꯃꯌꯥꯗꯁꯨ ꯏꯄꯨꯝ ꯅꯥꯏꯄꯨꯝ ꯃꯌꯥꯝ ꯑꯣꯊꯣꯔꯛꯏ ꯏ ꯅꯥꯏ ꯃꯌꯥꯝ ꯑꯗꯨꯅ ꯃꯁꯥ ꯑꯃꯗꯤ ꯍꯛꯆꯥꯡꯗ ꯊꯣꯡꯂꯤꯕ ꯐꯤꯔꯣꯜ ꯄꯨꯝꯕ ꯏꯇꯅ ꯄꯨꯡꯂꯨꯞ ꯂꯨꯞꯇꯨꯅ ꯃꯁꯥꯗꯣ ꯐꯤꯔꯣꯜꯁꯤꯡꯗꯨ ꯆꯅꯞ ꯆꯅꯞ ꯅꯞꯁꯤꯜꯂꯛꯏ ꯃꯈꯨꯠꯀꯤ ꯈꯨꯖꯤꯜꯁꯤꯡꯗꯨꯁꯨ ꯍꯥꯟꯅꯒꯤꯗꯣ ꯐꯨꯛ ꯐꯨꯛ ꯐꯨꯛꯇꯣꯔꯛꯇꯨꯅ ꯂꯣꯏꯅꯃꯛ ꯀꯦꯜꯂꯛꯏ ꯑꯅꯧꯕ ꯆꯧꯔꯕ ꯈꯨꯖꯤꯜꯁꯤꯡ ꯆꯣꯡꯈꯠꯂꯛꯏ ꯃꯌꯥꯝꯗꯨ ꯁꯨꯝ ꯌꯦꯡꯅꯔꯝꯕꯗꯒꯤ ꯌꯦꯡꯕ ꯉꯝꯂꯛꯇ꯭ꯔꯦ ꯀꯤꯖꯕ ꯍꯦꯟꯃꯟꯈꯤꯕꯅ ꯀꯔꯤ ꯇꯧꯒꯗꯕꯅꯣ ꯑꯃꯠꯇ ꯅꯤꯡꯁꯤꯡꯅꯗ꯭ꯔꯦ ꯑꯁꯨꯝꯅ ꯉꯛꯆꯥꯅꯔꯤꯉꯩ ꯂꯥꯎ ꯈꯣꯡꯅ ꯉꯪꯂꯗꯨꯅ ꯃꯈꯣꯏ ꯃꯌꯥꯝꯗ ꯑꯣꯟꯁꯤꯜꯂꯒ ꯆꯣꯡꯁꯤꯜꯂꯛꯇꯨꯅ ꯍꯥꯠꯀꯗꯕꯒꯤ ꯇꯥꯟꯅꯔꯛꯂꯦ ꯃꯈꯣꯏ ꯃꯌꯥꯝ ꯀꯥꯏꯗꯨꯅ ꯀꯞꯄꯋꯣ ꯂꯥꯎꯕꯋꯣ ꯎꯃꯪꯗꯨ ꯄꯨꯝꯅꯤꯟ ꯅꯤꯟꯕ ꯃꯈꯩ ꯀꯥꯏꯗꯨꯅ ꯆꯦꯟꯅꯈ꯭ꯔꯦ ꯀꯅꯥꯅ ꯀꯗꯣꯝꯗ ꯃꯐꯝ ꯃꯔꯥꯡ ꯑꯃꯠꯇ ꯈꯪꯅꯈꯤꯗ꯭ꯔꯦ ꯁꯣꯔ ꯊꯕꯦꯠ ꯊꯕꯦꯠ ꯍꯣꯜꯂꯗꯨꯅ ꯆꯦꯟꯅꯔꯤ ꯁꯣꯝꯗꯁꯨ ꯐꯖꯕꯤꯅ ꯑꯣꯜꯂꯤꯕ ꯇꯝꯊꯤꯔꯕ ꯁꯛꯇꯝ ꯑꯗꯨꯅ ꯃꯈꯣꯏꯕꯨ ꯀꯣꯏꯊꯤ ꯊꯤꯔꯛꯄꯗ ꯉꯁꯥꯏꯒꯤ ꯃꯉꯣꯟꯗ ꯆꯤꯛꯇꯨꯅ ꯈꯣꯠꯈꯤꯕ ꯁꯔꯨ ꯄꯣꯂꯥꯡꯗꯨꯒ ꯊꯦꯡꯅꯔꯦ ꯑꯗꯨꯒ ꯃꯈꯣꯏ ꯑꯅꯤ ꯆꯪꯗꯨꯅ ꯇꯨꯃꯤꯟꯅ ꯍꯥꯠꯂꯁꯤ ꯍꯥꯏꯕꯩ ꯃꯇꯥꯒꯨꯝ ꯌꯦꯡꯅꯔꯒ ꯐꯖꯕꯤꯗ ꯁꯔꯨ ꯄꯣꯂꯥꯡꯗꯨꯅ ꯃꯄꯥꯡꯒꯜ ꯍꯥꯞꯄꯤꯕꯒꯤ ꯃꯑꯣꯡꯗ ꯁꯔꯨꯒꯤ ꯃꯈꯨꯠꯇꯨꯅ ꯐꯖꯕꯤꯒꯤ ꯃꯀꯣꯛꯊꯛꯇ ꯅꯥꯟꯊꯕꯤꯔꯝꯂꯒ ꯁꯔꯨ ꯄꯣꯂꯥꯡꯗꯨ ꯑꯃꯨꯛ ꯃꯥꯡꯈ꯭ꯔꯦ ꯏꯆꯟꯗꯨ ꯋꯥꯃꯟꯈꯤꯕꯅ ꯁꯣꯔ ꯍꯣꯟꯕ ꯐꯥꯎ ꯉꯝꯗꯗꯨꯅ ꯉꯥꯏꯍꯥꯛ ꯃꯄꯨꯛꯇꯣ ꯄꯥꯏꯗꯨꯅ ꯅꯣꯟꯊꯗꯨꯅ ꯑꯋꯥꯕ ꯈꯥꯡꯖꯩ ꯀꯞꯂꯗꯨꯅ ꯏꯃꯥ ꯅꯆꯥꯗꯤ ꯏꯃꯥꯕꯨ ꯑꯃꯨꯛ ꯎꯖꯕ ꯐꯪꯈꯤꯗ꯭ꯔꯅꯦ ꯏꯃꯥꯅ ꯆꯠꯈꯤꯅꯨ ꯍꯥꯏꯕꯗ ꯏꯟꯖꯔꯝꯃꯗꯤ ꯑꯋꯥꯕꯁꯦ ꯅꯪꯂꯝꯂꯣꯏꯗꯀꯣ ꯏꯃꯥ ꯅꯆꯥꯅ ꯂꯝꯍꯦꯟꯕꯤ ꯑꯣꯏꯔꯨꯕꯅ ꯉꯁꯤꯗꯤ ꯈꯨꯗꯣꯡꯊꯤꯕꯁꯤꯡꯁꯦ ꯇꯥꯔꯕꯅꯤꯀꯣ ꯏꯃꯥ
asumna thammoida sokna kapjari asengbamakni miyoiba ekoise soktre fau chaina khangjade mikup ma soikibada kunungda changduna hipkani khanglabasu thawunariba gari ki speed tudi tapthabagi mahutta hena dum kanna dum laikhattuna yangna thauduna sinai pamunade khantanade mikup amatang kaithoktuna miyoibagi thawaise mamal yami haibase khantanade ichan kapna yam haina khidraba namthikraba manam ama he magi manatolda namlai sidi kari manam oijatno haina khitreda pukka si mathak makha olida khanna maikai marida koyeng yengi adubu kanasu ude manamdu henjilai khanghaudana fajabina onba akiba saktam aduna ichanbu makhaurida kanna metlaga khujinna khotli mayana chi ichan ngaihak wakhal yaudana taduna lei aduga ngasai fajabina onkhiba matauduga chak manana ichansu akiba saktam duda oirakladuna law khongladuna makhoising ado kadaida lei thiba horai asumna makhoina halakpa mising siraga namthiraba akiba saktamdo loina onduna amuk hingalakduna makhoi ahum jangduna chengkhriba ataisingdu thiba horai songna sukla mamlaba umang manungduda maikai marida koichen cheladuna amuk manghi amuk khanghaudana thorak umang manungdo tamthikhraba ahumduna naikhairakley somdana kamdauri makhoi masen ningsa sor thabet holaduna chena lona kadai da chena lotna khrabagi haiduna amana amabu koithi thinai maikai salai khangdana chena khibana kanaga amatta thingnadre kerin khongthangi makhol phajinduna tapna tostu amuk kap amuk muthat sor thabet holaduna maikai maridu yengduna yam kijana lai mahak wabana suloire ngaihaktang famlaga onthokna nungaikhrani da khali khara songba chingchep amagi lambi macha amada tapna lai kerin na matomta soli as ising khorang su khogu se kangle khongnau se ising khara thaktradi ai shoidana shiba tare asumna tapna solaga ising thina lai chingchep tugi makhada thapna tamna ising chenthabagumba makhol ama tarai kerin na khali chingjau sibu konbiribi lairembina aibu thojambira male chingchep sida lokchap amadi leiredana ising chenthabagi khonjel soidana oigani taribasi chingmai se songkhreda ko yam sungomkhreda hoida ising se ai thaktana duklaroida asuk yam khorang lisidabu asumna khaladuna uri wari amagi napi singbi sing adu lamduna yanduna chingkha lok tu tamna kumtharakpana chinna ising chenthariba mafamdu yaurai ising chenthariba lok adu yam sungbata natana yam hena su mammi tos kaplaga tapna changi ising thakpa lakliro ha nangbo ising thakpa laklibasida ichanna onkhiba sakpham aduna law khongna nokladuna hairakpani kerin khangprek khangi aibu kanbiyu asumna haiduna tapna tung hanna sittuna chatli tungda ura amada panduna longna taki ichanna fan chongsilai kerinbu longna adum namsillaga makhaurida chawraba mayaduna chiktuna I chuptuna mapuk thanna thaktuna kerin hatle khanghaude kerin longna chaptingna hogalaktuna phajabigum onlakle aduga khudakta mangkhi makha kari lakadage mathang tangkaktang amuk taminarasi
ꯁꯣꯝꯗꯅ ꯕꯣꯟꯅ ꯃꯈꯣꯏꯕꯨ ꯀꯗꯥꯏ ꯀꯗꯥꯏꯗ ꯂꯩꯔꯝꯒꯗꯕꯅꯣ ꯑꯩꯅ ꯀꯝꯗꯧꯅ ꯊꯤꯒꯅꯤ ꯃꯆꯤꯟꯗ ꯃꯨꯔꯨꯝ ꯃꯨꯔꯨꯝ ꯁꯣꯟꯗꯨꯅ ꯂꯨꯝ ꯂꯨꯝꯗꯨꯅ ꯇꯞꯅ ꯌꯥꯝ ꯀꯤꯅ ꯌꯦꯡꯗꯨꯅ ꯂꯥꯛꯏ ꯕꯣꯟꯒꯤ ꯃꯈ꯭ꯋꯥꯡꯗ ꯀꯅꯥꯅꯣ ꯑꯃꯅ ꯆꯣꯡꯁꯤꯜꯂꯛꯇꯨꯅ ꯆꯦꯖꯦꯠ ꯀꯣꯟꯁꯤꯜꯂꯒ ꯂꯩꯃꯥꯏꯊꯛꯇ ꯅꯝꯁꯤꯟꯗꯨꯅ ꯈꯪꯆꯤꯡ ꯆꯤꯡꯊꯨꯔꯛꯏ ꯕꯣꯟ ꯈꯪꯄ꯭ꯔꯦꯛ ꯈꯪꯅ ꯂꯥꯎꯗꯨꯅ ꯅꯥꯟꯊꯣꯛꯅꯕ ꯌꯥꯝ ꯀꯟꯅ ꯂꯩꯗꯨꯅ ꯃꯁꯥꯗꯨ ꯃꯨꯛꯇꯨꯅ ꯍꯣꯠꯅꯩ ꯑꯗꯨꯕꯨ ꯉꯝꯗ꯭ꯔꯦ ꯌꯦꯠ ꯊꯪꯕ ꯕꯣꯟꯒꯤ ꯈꯨꯠꯅꯤꯡꯅ ꯈꯪꯊꯤꯟ ꯊꯤꯟꯀꯠꯈꯤ ꯇꯨꯡꯗ ꯀꯣꯜꯂꯤꯕꯗꯨꯒꯤ ꯃꯃꯥꯏꯗ ꯄꯥꯜꯂꯤ ꯀꯣꯜꯂꯝꯂꯤꯕꯗꯨ ꯈꯪꯅꯥꯟ ꯅꯥꯟꯊꯣꯛꯈꯤ ꯕꯣꯟꯅ ꯁꯠ ꯂꯩꯊꯣꯛꯂꯛꯄꯗꯗꯤ ꯁꯔꯨ ꯄꯣꯂꯥꯡꯗꯨ ꯑꯣꯏꯗꯨꯅ ꯂꯩꯔꯝꯃꯤ ꯕꯣꯟ ꯈꯪꯄ꯭ꯔꯦꯛ ꯍꯦꯛ ꯈꯪꯏ ꯆꯦꯜꯂꯒꯁꯨ ꯍꯤꯡꯗꯧ ꯃꯥꯟꯗ꯭ꯔꯕꯁꯤꯗꯤ ꯃꯁꯤꯗꯤ ꯍꯦꯛꯇ ꯂꯝꯕꯥ ꯇꯧꯅꯔꯒꯦ ꯍꯥꯏꯗꯨꯅ ꯀꯟꯅ ꯂꯥꯎꯔꯗꯨꯅ ꯆꯣꯡꯁꯤꯟꯈꯤꯗꯨꯅ ꯁꯥꯐꯨ ꯀꯟꯅ ꯐ꯭ꯂꯥꯏꯌꯤꯡ ꯀꯤꯛ ꯑꯃ ꯁꯔꯨ ꯄꯣꯂꯥꯡꯗꯨꯒꯤ ꯃꯊꯕꯥꯛꯇꯨꯗ ꯁꯦꯠꯆꯤꯜꯂꯤ ꯄꯣꯂꯥꯡꯗꯨ ꯂꯣꯡꯅ ꯅꯤꯡꯊꯦꯡꯅꯅ ꯇꯥꯏ ꯁꯠ ꯍꯧꯒꯠꯂꯛꯏ ꯑꯗꯨꯒ ꯄꯣꯂꯥꯡꯗꯨꯁꯨ ꯐꯤꯕꯝ ꯁꯦꯝꯂꯗꯨꯅ ꯕꯣꯟꯕꯨ ꯃꯨꯟꯅ ꯌꯦꯡꯕꯗꯧꯅ ꯂꯩ ꯕꯣꯟꯅ ꯈꯣꯡꯄꯥꯛꯅ ꯀꯥꯎꯁꯤꯜꯂꯤ ꯄꯣꯂꯥꯡꯅ ꯁꯠ ꯂꯩꯊꯣꯛꯂꯒ ꯅꯥꯀꯟꯗ ꯁꯠ ꯆꯦꯞꯊꯔꯒ ꯕꯣꯟꯗ ꯔꯥꯎꯟ ꯀꯤꯛ ꯑꯃ ꯄꯤꯁꯤꯜꯂꯛꯏ ꯕꯣꯟꯒꯤ ꯃꯃꯥꯏꯗ ꯆꯞ ꯆꯥꯅ ꯄꯥꯜꯂꯤ ꯃꯍꯥꯛ ꯕ꯭ꯂꯔ ꯆꯠꯂꯤ ꯑꯁ ꯌꯥꯗꯦꯅꯦ ꯁꯤꯗꯤ ꯕꯣꯟꯅ ꯁꯣꯜꯂꯤ ꯕꯨꯗ꯭ꯔꯨꯞ ꯕꯨꯗ꯭ꯔꯨꯞ ꯐꯨꯅꯔꯛꯏ ꯕꯣꯟ ꯃꯁꯥꯗꯨ ꯁꯨꯝ ꯆꯣꯛꯊꯔꯛꯏ ꯃꯔꯝꯗꯤ ꯁꯔꯨ ꯄꯣꯂꯥꯡꯗꯨꯅ ꯃꯁꯥꯗ ꯃꯃꯥꯏꯗ ꯈꯨꯖꯤꯜꯁꯤꯡꯗꯨꯅ ꯈꯣꯠꯈꯤꯕꯗꯨꯅ ꯈꯨꯖꯤꯜꯒꯤ ꯍꯨꯗꯨꯅ ꯁꯨꯝ ꯀꯨꯞꯁꯤꯜꯂꯛꯏ ꯃꯃꯤꯠ ꯃꯁꯦꯟ ꯃꯔꯥꯡ ꯇꯧꯔꯛꯇꯨꯅ ꯃꯃꯤꯠꯁꯨ ꯃꯝꯁꯤꯜꯂꯛꯏ ꯃꯇꯥꯡ ꯑꯗꯨꯗ ꯁꯔꯨ ꯄꯣꯂꯥꯡꯗꯨꯅ ꯆꯣꯡꯁꯤꯜꯂꯛꯇꯨꯅ ꯕꯣꯟꯕꯨ ꯅꯝꯊꯨꯗꯨꯅ ꯆꯤꯛꯈꯥꯏꯈꯤ ꯑꯗꯨꯒ ꯕꯣꯟ ꯌꯥꯝ ꯇꯝꯊꯤꯔꯕ ꯃꯁꯥ ꯐꯔꯕ ꯀꯤꯖꯔꯕ ꯁꯛꯐꯝ ꯑꯃ ꯑꯣꯏꯔꯛꯇꯨꯅ ꯂꯥꯎ ꯈꯣꯡꯂꯗꯨꯅ ꯀꯟꯅ ꯆꯦꯟꯈ꯭ꯔꯦ ꯑꯁꯣꯝꯗꯅ ꯍꯦꯂꯦꯟ ꯋꯥꯕꯅ ꯁꯣꯔ ꯊꯕꯦꯠ ꯊꯕꯦꯠ ꯍꯣꯜꯂꯗꯨꯅ ꯀꯤꯕꯅꯁꯨ ꯃꯁꯥ ꯑꯗꯨ ꯆꯦꯡ ꯈꯩꯕꯗꯧꯅ ꯅꯤꯛꯂꯗꯨꯅ ꯃꯣꯡꯁꯣꯡ ꯑꯃꯒꯤ ꯃꯔꯨꯝꯗ ꯀꯞꯂꯒ ꯂꯣꯠꯂꯤ ꯇꯥꯟꯖꯥ ꯑꯗꯨꯃꯛꯇꯗ ꯌꯥꯝ ꯐꯤꯡꯅ ꯁ꯭ꯔꯣꯠ ꯁ꯭ꯔꯣꯠ ꯆꯦꯜꯂꯛꯄꯒꯤ ꯃꯈꯣꯜ ꯇꯥꯔꯛꯏ ꯍꯦꯂꯦꯟ ꯆꯦꯜꯂꯛꯂꯤꯕ ꯃꯥꯏꯀꯩ ꯑꯗꯣꯝꯗ ꯁꯠ ꯌꯦꯡꯊꯣꯛꯏ ꯑꯗꯨꯕꯨ ꯃꯝꯈꯤꯕꯅ ꯎꯕꯗꯤ ꯐꯪꯗꯦ ꯆꯦꯜꯂꯛꯂꯤꯕ ꯃꯈꯣꯜꯗꯣ ꯃꯅꯥꯛ ꯁꯨꯝ ꯅꯛꯁꯤꯜꯂꯛꯏ ꯍꯦꯂꯦꯟ ꯀꯤꯕꯅ ꯃꯁꯥꯗꯨ ꯀꯩꯅꯣꯝ ꯇꯧꯈ꯭ꯔꯦ ꯃꯁꯥꯗꯨ ꯍꯨꯃꯥꯡꯅ ꯄꯨꯝꯆꯣꯠ ꯆꯣꯠꯂꯤ ꯃꯁꯥ ꯄꯨꯝꯕ ꯇꯥꯁꯤꯟꯗꯨꯅ ꯂꯩ ꯆꯦꯜꯂꯛꯂꯤꯕꯗꯣ ꯍꯦꯂꯦꯟꯒꯤ ꯃꯃꯥꯡꯗ ꯆꯞ ꯂꯦꯞ ꯂꯩ ꯍꯦꯂꯦꯟ ꯃꯤꯍꯨꯟ ꯁꯨꯗꯦ ꯃꯥꯒꯤ ꯃꯃꯥꯏꯗ ꯇꯣꯁ ꯁꯠ ꯀꯥꯞꯁꯤꯜꯂꯛꯏ ꯑꯗꯨꯒ ꯍꯦꯂꯦꯟ ꯍꯥꯏꯅ ꯈꯪꯀꯧ ꯀꯧꯔꯛꯏ ꯍꯦꯂꯦꯟ ꯆꯦꯟꯁꯤꯜꯂꯛꯇꯨꯅ ꯑꯊꯧꯕꯕꯨ ꯆꯦꯖꯦꯠ ꯀꯣꯟꯗꯨꯅ ꯀꯟꯅ ꯄꯨꯛꯅꯤꯡ ꯅꯨꯡꯁꯤꯅ ꯀꯞꯆꯩ ꯑꯊꯧꯕꯅ ꯃꯊꯥꯅꯨꯡꯗꯒꯤ ꯍꯦꯂꯦꯟꯕꯨ ꯃꯃꯥꯏ ꯑꯗꯨ ꯇꯞꯅ ꯊꯥꯡꯀꯠꯄꯤꯗꯨꯅ ꯂꯨꯔꯕꯤ ꯃꯤꯁꯅꯥ ꯑꯅꯤꯗꯒꯤ ꯄꯤꯔꯥꯡꯗꯨ ꯃꯈꯨꯠꯅ ꯇꯩꯊꯣꯛꯄꯤꯔꯤ ꯑꯊꯧꯕꯅ ꯑꯩꯗꯤ ꯅꯪꯕꯨ ꯑꯃꯨꯛ ꯍꯟꯅ ꯎꯖꯕ ꯐꯪꯂꯔꯣꯏꯗ꯭ꯔꯥꯅ ꯈꯜꯂꯨꯔꯕꯅꯤ ꯂꯥꯛꯑꯣ ꯃꯥꯡ ꯊꯥꯗꯨꯅ ꯆꯠꯂꯣ ꯎꯃꯪꯁꯦ ꯌꯥꯝ ꯊꯨꯅ ꯊꯥꯗꯣꯛꯍꯧꯗ꯭ꯔꯒꯗꯤ ꯈꯨꯗꯣꯡ ꯌꯥꯝ ꯊꯤꯔꯅꯤꯀꯣ ꯑꯩꯈꯣꯏꯅꯤ ꯆꯠꯍꯧꯔꯁꯤ ꯂꯥꯛꯑꯣ ꯍꯥꯏꯗꯨꯅ ꯑꯊꯧꯕꯅ ꯃꯥꯒꯤ ꯊꯥꯡꯁꯥꯡ ꯑꯗꯨ ꯄꯥꯏꯗꯨꯅ ꯍꯦꯂꯦꯟꯕꯨ ꯉꯥꯛ ꯁꯦꯟꯗꯨꯅ ꯆꯠꯃꯤꯟꯅꯕ ꯍꯧꯔꯛꯂꯦ ꯑꯁꯣꯝꯂꯣꯝꯗꯅ ꯒꯤꯇꯥꯗꯨ ꯅꯨꯄꯤꯒ ꯑꯣꯏꯕꯅꯦ ꯎꯃꯪ ꯃꯅꯨꯡꯁꯤꯗ ꯂꯝꯕꯤꯁꯨ ꯃꯐꯝ ꯃꯔꯥꯡ ꯑꯃꯠꯇ ꯈꯪꯈꯤꯗ꯭ꯔꯦ ꯂꯝꯃꯥꯡꯅꯕ ꯍꯥꯏꯕꯗꯨ ꯑꯣꯏꯔꯦ ꯁꯤꯔꯕꯁꯨ ꯆꯪꯉꯕꯁꯨ ꯆꯞ ꯃꯥꯟꯅꯔꯦ ꯈꯟꯗꯨꯅ ꯀꯞꯂꯒ ꯑꯊꯧꯕ ꯕꯣꯟ ꯍꯦꯂꯦꯟ ꯍꯥꯏꯅ ꯀꯧꯗꯨꯅ ꯇꯦꯡꯊꯥꯔꯤ ꯃꯝꯅ ꯁꯨꯛꯂꯕ ꯎꯃꯪꯁꯦ ꯒꯤꯇꯥꯒꯤ ꯈꯣꯟꯖꯦꯜꯇꯅ ꯈꯣꯟꯊꯥꯡ ꯌꯩꯅ ꯅꯤꯜꯂꯤ ꯀꯟꯅ ꯀꯟꯅ ꯀꯧꯏ ꯂꯥꯎꯏ ꯀꯅꯥꯁꯨ ꯈꯨꯝꯕꯤꯔꯛꯄꯗꯤ ꯃꯔꯩꯇ꯭ꯔꯦ ꯒꯤꯇꯥꯅ ꯗꯗꯥ ꯕꯣꯟ ꯑꯃꯨꯛ ꯀꯧꯗꯨꯅ ꯀꯞꯂꯛꯏ ꯇꯟꯖꯥꯗꯨꯗ ꯀꯤꯔꯕ ꯈꯣꯟꯖꯦꯜ ꯑꯃꯅ ꯌꯥꯝ ꯅꯛꯅ ꯈꯨꯝꯂꯛꯏ ꯀꯟꯅ ꯐꯥꯛ ꯐꯥꯛ ꯅꯣꯛꯇꯨꯅ ꯑꯩ ꯅꯅꯥꯛꯇ ꯂꯩꯔꯦ ꯀꯔꯤꯒꯤ ꯑꯗꯨ ꯀꯟꯅ ꯀꯧꯔꯤꯅꯣꯅꯦ ꯂꯥꯛꯑꯣ ꯏꯅꯥꯛꯇ ꯈꯨꯝꯂꯛꯂꯤꯕꯗꯨꯒꯤ ꯁꯦꯠꯂꯤꯕ ꯗ꯭ꯔꯦꯁ ꯑꯗꯨꯗꯤ ꯕꯣꯟꯅ ꯂꯥꯛꯃꯤꯟꯅꯕꯗ ꯁꯦꯠꯂꯛꯄꯗꯨꯅꯤ ꯑꯗꯨꯕꯨ ꯏ ꯉꯥꯛꯇ ꯂꯨꯞꯂꯦ ꯃꯁꯛꯇꯨꯗꯤ ꯎꯕꯇꯗ ꯈꯪꯗꯨꯅ ꯁꯤꯒꯗꯕ ꯁꯛꯐꯝꯅꯤ ꯈꯨꯗꯛꯇ ꯆꯣꯡꯁꯤꯜꯂꯛꯇꯨꯅ ꯒꯤꯇꯥꯒꯤ ꯃꯈꯧꯔꯤ ꯃꯦꯠꯈꯥꯏꯔꯒ ꯏ ꯆꯨꯞꯇꯨꯅ ꯍꯥꯠꯂꯕꯗ ꯒꯤꯇꯥꯁꯨ ꯇꯝꯊꯤꯕ ꯑꯃ ꯑꯣꯜꯂꯛꯇꯨꯅ ꯃꯍꯥꯛꯁꯨ ꯃꯥꯡꯈ꯭ꯔꯦ ꯌꯥꯝ ꯆꯦꯛꯁꯤꯟꯅ ꯑꯊꯧꯕꯒ ꯍꯦꯂꯦꯟꯒ ꯇꯨꯡꯊ ꯃꯥꯡꯊ ꯀꯣꯏꯌꯦꯡ ꯌꯦꯡꯗꯨꯅ ꯂꯥꯛꯏ ꯑꯗꯨꯕꯨ ꯍꯦꯂꯦꯟ ꯆꯠꯄ ꯉꯝꯁꯤꯜꯂꯛꯇ꯭ꯔꯦ ꯍꯥꯏꯔꯛꯏ ꯗꯥꯏ ꯈꯣꯡꯁꯤ ꯊꯥꯡꯕ ꯊꯣꯛꯆꯤꯜꯂꯛꯇ꯭ꯔꯦ ꯉꯥꯏꯍꯥꯛꯇ ꯄꯣꯊꯥꯈꯤꯁꯤ
ꯑꯊꯧꯕꯅ ꯑꯁ ꯐꯔꯛ ꯇꯥꯅꯤ ꯃꯤ ꯅꯪꯕꯣ ꯆꯠꯁꯤ ꯂꯥꯛꯑꯣ ꯍꯦꯂꯦꯟꯅ ꯑꯁ ꯑꯩ ꯉꯝꯂꯔꯣꯏꯗ ꯁꯤꯒꯤ ꯍꯧꯔꯁꯅꯨ ꯑꯩ ꯉꯝꯗ꯭ꯔꯦ ꯍꯥꯏꯕ ꯍꯥꯏꯗꯨꯅ ꯉꯦꯛ ꯐꯝꯗꯨꯅ ꯂꯩꯈ꯭ꯔꯦ ꯑꯊꯧꯕꯅ ꯂꯥꯛꯑꯣ ꯑꯩꯒꯤ ꯂꯦꯡꯕꯥꯟꯁꯤꯗ ꯐꯝꯃꯨ ꯍꯥꯏꯗꯨꯅ ꯊꯛ ꯆꯤꯡꯈꯠꯂꯒ ꯃꯔꯦꯡꯕꯥꯟꯗ ꯐꯝꯍꯜꯂꯒ ꯊꯥꯡꯗꯨꯅ ꯄꯨꯏ ꯑꯁꯨꯝ ꯑꯃꯨꯛ ꯊꯥ ꯑꯃꯨꯛ ꯆꯠ ꯂꯥꯛꯄꯅ ꯐꯅ ꯌꯥꯝ ꯂꯥꯛꯂꯦ ꯑꯊꯧꯕꯅ ꯀꯤꯔꯅꯨ ꯁꯤ ꯂꯥꯛꯑꯣ ꯑꯩꯈꯣꯏꯕꯨ ꯀꯔꯤꯁꯨ ꯇꯥꯟꯅꯕ ꯐꯪꯉꯔꯣꯏꯗ ꯃꯣꯏꯅ ꯍꯦꯂꯦꯟꯅ ꯈꯪꯗꯦꯗ ꯌꯥꯝ ꯄꯥꯈꯠꯂꯦ ꯑꯩꯗꯤ ꯑꯊꯧꯕꯅ ꯉꯥꯏꯍꯥꯛ ꯄꯣꯊꯥꯎ ꯍꯥꯏꯗꯨꯅ ꯄꯣꯊꯥꯔꯤ ꯆꯥꯕ ꯌꯥꯕ ꯈꯔ ꯆꯥꯁꯤꯜꯂꯤ ꯍꯦꯂꯦꯟꯅ इसिंग याम खौरांगीदा अईगिदी अम्ता याउद्री अथौबना ngасai loktagi soklapani se thao हेलेन न पेन न थकले अथौबना फरेसे अमुक चतसी हौगतलो हाइदुना फुक हौगलकपदा माइकै मरीदा तमथीरबा मिनोक्तना पुमनिन निलाई अदुगा मखोय अनिबु पुंगकोय कोइसिलगा बोन केरिन ड्रीमसन इचन फजबी गीता अमसुंग सरू पोलांगसिंग अदुना फन फन चोंगदुना असुम कोइसिलाई मखोय तमना चोंगसिलाई अथौबना चोंगसिलकपा सरू पोलांगसिंग अदुदा थांगना हाइदुना यानसिली मनिंग ममांग ओय येत तमथीख्रबसिंग अदुना पुंगयोम योमली थांग हाइदुना असुम चटली अथौबा उपाय लेसिलक्ट्रे सरू पोलांगसिंग दु यामबनिना ममाइदा हुमांग इरिकारी हेलेन न मनिंगदा इमा इमा कौदुना कपना कन्ना लाउरी अथौबना थांग अदु हाइदुना लेबदुदा मखोयना पाक हेंजिलकपदि ngamde साथीख्रबा सरू पोलांगसिंगदुना अथौबा अमदि हेलेनबु पाक हातपा ngamदना लेरी अथौबना मांग थादुना चेनचत चटली पाक सोकपा ngamdre मखोय अनिदो लामसिलकपा मखुतसिंग अदुदा थांगना यानथै मखुतसिंगदु सोक्तुना ई मरी चेंथरी असुम थोरकपना हौजिक्ति उमंग मनुंगी ममलंबदु मंगाल अमा लाकपगुम खरा nganthorактuna toस कापट्रबसु उपाल वापाल सिंग लोइनमक मितना nganna उरकपदुदा मखोय अनि ओ तंपाक नक्सिलकलेदना खनबदा वखल खरदि नुंगाइरमी अथौबना लाओ से हेलेन कीरनु नथौना खरा लैयु कैदोगे पांगदबा तौनु कदाइना खुतु पिरो ओइंगोंदा हाइदुना मखुजेंग ताप जेजेत पाइदुना चिंगदुना पूरी सरुसिंग अदु खंगाय nganthorакпagीरा खंगद्रे अमुक लोइना मांगख्रे मखोय सोर सांगना होंदोए असुम लाकली सरू पोलांगसिंगदु अमुक मांग अमुक थोरक लालोंग मवोंग तौरई अदुबु मखोय अनीदा सोकपदि ngamdre से करिगिनो मयाम खंगबिब्रा वारी सिगी मतंग अमदा अथौबना कोरीगी लिकलांग अमा खुल्लगा मंगक समदा सिजिनखिबदुना मरम ओइरगा सरू पोलांगसिंगना हेंजिनबा ngamdabani अदुगा हेलेनसु अथौबगा ngaihak फाउक थानाखिदबना मरम ओइरगा मखोयना सोकपा ngamdre अथौबना हेलेनगी पाइरमलिबा मखुत अदु थादोकलगा ngaihak ममाइदा कारिबा हुमांग मरिकसिंग अदु तैथोकलिंgai खंगहौदे मखुत अमना सत लामलगा हेलेनबु खंगचिंग चिंखिबनी हेलेन खंगप्रे खंगना लाउदुना अथौबदा खंगचोंग सिलक्तुना खंगकोन सिलाई असांगबा मखुत अदो फत थादोखिबनी अथौबना खंगले ओ आइगा हेक सोकनरगदि मखोयना अखोयदा सोकपा ngamdri मसी पुमनमक्से आइगी सागोनरिबा आइना सिरिबा लिलांगसिनो ओरजातनिदना फै खंगनी नखोय हौजिक्ति अथौबना हेलेनबु सुंथा थादोक्ट्रे मिकुप अमा फाउ तुम्बा चाबा खुदिंगदा मासु अदुम यावरे अथौबना हेलेनबु मखुत समदुना अमुक लाई हौजिक्ति उमंग मनुंगदो पुंगान थोरई असेंगबा नुंगसितना मसादा येरकले नुंसागी मंगालसु उरकलदुना मचीदा फावरकले मखोय अनि हिंगलनी हाइबा असा अमा वखलदा फाउनरक्तुना माइथोंग अनिदु मिटका नुंसीना अमदा येंगनरदुना खोइरुम मोमोन मिनोक तमनरी वांगलबा ngamlaba चिंगमाइदु हेलेनबु मांगदा थाहन अथौबना तुंग थंगना कन्ना सेनजदुना चेंथाबोय नानथाबोय तौरदुना नंबोखाव नमदा थोंग कुमथरक्तुना चिंखादा थुंगलरे फोन लौथोक्तुना ऑन तौने अथौबगिदी हांगबा याद्रे मई याउद्र माले
ꯑꯗꯨꯕꯨ ꯍꯦꯂꯦꯟꯒꯤꯗꯤ ꯃꯩ ꯈꯤꯇꯪ ꯌꯥꯎꯔꯝꯗꯨꯅ ꯎꯆꯤꯟ ꯅꯥꯆꯤꯟ ꯍꯥꯡꯕ ꯐꯥꯎꯗꯤ ꯍꯥꯡꯂꯛꯏ꯫ ꯈꯨꯗꯛꯇ ꯃꯌꯨꯝꯗ ꯐꯣꯟ ꯇꯧꯁꯤꯜꯂꯤ ꯍꯦꯂꯦꯟꯒꯤ ꯃꯄꯥꯅ꯫ "ꯍꯜꯂꯣ, ꯏꯄꯥꯒꯤ ꯊꯣꯏꯕꯤ, ꯀꯔꯤꯅꯣ ꯑꯁꯨꯛ ꯀꯨꯏꯅ ꯅꯋꯥꯅ ꯄꯥꯎ ꯑꯃꯐꯥꯎ ꯇꯥꯍꯟꯗꯅ ꯂꯩꯗꯤ? ꯏꯆꯥꯒꯤ ꯁꯛꯇꯝ ꯎꯗꯕꯗ ꯏꯄꯥ ꯂꯩꯐꯝ ꯈꯪꯗꯦꯅꯦ"꯫ ꯍꯦꯂꯦꯟꯅ, "ꯄꯥ, ꯃꯐꯝꯁꯤ ꯃꯃꯤꯡ ꯈꯪꯗꯤꯌꯦ, ꯁꯔ ꯔꯣꯕꯥꯔꯠꯇ ꯅꯍꯥꯟꯃꯨꯛ ꯃꯈꯣꯏꯅ ꯊꯥꯗꯕꯤꯔꯝꯕ ꯆꯤꯡꯈꯣꯡ ꯑꯗꯨꯗ ꯊꯨꯡꯂꯔꯦꯅ ꯑꯝꯇ ꯍꯥꯏꯕꯤꯌꯨ, ꯁꯥꯔꯒꯤ ꯅꯝꯕꯔ ꯑꯩꯈꯣꯏꯗꯗꯤ ꯌꯥꯎꯗ꯭ꯔꯦꯕ"꯫ ꯃꯄꯥꯅ, "ꯐꯔꯦ ꯐꯔꯦ, ꯏꯄꯥ ꯅꯣꯏꯒꯤ ꯁꯥꯔꯗ ꯍꯥꯏꯔꯒꯦ ꯑꯗꯨꯒ ꯂꯧꯕ ꯂꯥꯛꯑꯒꯦꯀꯣ"꯫ ꯍꯦꯂꯦꯟꯅ, "ꯈꯔ ꯊꯨꯅ ꯑꯃꯨꯛꯇ ꯂꯧꯕ ꯂꯥꯛꯄꯤꯌꯣ ꯄꯥ, ꯊꯝꯃꯒꯦꯀꯣ"꯫ ꯃꯄꯥꯅ, "ꯍꯣꯏ ꯍꯣꯏ, ꯊꯝꯃꯣ ꯊꯝꯃꯣ"꯫ ꯑꯁꯨꯝꯅ ꯉꯥꯏꯍꯥꯛꯀꯤ ꯇꯨꯡꯗ ꯍꯦꯂꯤꯀꯣꯞꯇꯔ ꯑꯃ ꯊꯨꯡꯂꯔꯗꯨꯅ ꯍꯦꯂꯤꯀꯣꯞꯇꯔꯗ ꯃꯈꯣꯏ ꯑꯅꯤꯕꯨ ꯄꯨꯈꯤꯗꯨꯅ ꯃꯌꯨꯝꯗ ꯊꯨꯡꯈ꯭ꯔꯦ꯫ "ꯑꯉꯛꯄꯅꯤ ꯅꯣꯡꯗꯝꯕ, ꯅꯪꯒꯤ ꯅꯣꯡꯗꯝꯈꯣꯜ ꯀꯅꯥꯅꯁꯨ ꯇꯝꯕ ꯉꯝꯗꯦꯀꯣ"꯫ ꯄꯨꯂꯞ ꯄꯨꯟꯅ ꯍꯔꯥꯎ ꯍꯔꯥꯎ ꯅꯣꯛꯈꯤꯗꯨꯅ ꯆꯠꯃꯤꯟꯅꯈ꯭ꯔꯒ ꯃꯈꯣꯏ ꯇꯔꯨꯛ ꯑꯃꯅ ꯀꯗꯥꯏꯗ ꯆꯠꯈ꯭ꯔꯕ, ꯀꯗꯥꯏꯗ ꯂꯩꯍꯧꯔꯕ? ꯑꯊꯧꯕ ꯑꯃꯗꯤ ꯍꯦꯂꯦꯟꯕꯨ ꯃꯌꯥꯝꯅ ꯊꯥꯒꯠꯅꯔꯤ꯫ ꯃꯈꯣꯏꯗ ꯊꯣꯛꯈꯤꯕ, ꯊꯦꯡꯅꯈꯤꯕ, ꯂꯩꯍꯧꯕꯁꯤꯡ ꯂꯣꯏꯅꯃꯛ ꯋꯥꯔꯤ ꯂꯤꯔꯗꯨꯅ, ꯀꯥꯞꯂꯛꯄ ꯐꯣꯇꯣ, ꯅꯝꯂꯛꯄ ꯚꯤꯗꯤꯑꯣ ꯎꯠꯇꯨꯅ ꯇꯝꯂꯤ꯫ ꯇꯥꯔꯤꯕ ꯃꯌꯥꯝ ꯑꯉꯛꯄ ꯄꯣꯛꯅꯩ, ꯃꯊ꯭ꯋꯥꯏ ꯋꯥꯅꯩ, ꯃꯤꯄꯥꯏꯕꯁꯨ ꯌꯥꯎꯅꯔꯤ꯫ ꯑꯁꯨꯝꯅ ꯅꯨꯃꯤꯠꯇꯨ ꯍꯧꯈꯤ꯫ ꯑꯊꯧꯕ ꯑꯃꯗꯤ ꯍꯦꯂꯦꯟꯁꯨ ꯅꯨꯡꯁꯤ ꯃꯔꯤ ꯌꯥꯝꯅꯁꯨ ꯆꯦꯠꯁꯤꯟꯅꯔꯛꯂꯤ꯫ ꯁꯍꯔꯗꯨꯒꯤ ꯃꯌꯥꯏꯃꯛꯇꯗ ꯂꯩꯕ ꯏꯅꯥꯛ ꯌꯥꯝꯅ ꯈꯨꯟꯕ ꯏꯃꯨꯡ ꯑꯃꯒꯤ ꯕꯤꯜꯗꯤꯡ ꯃꯊꯣꯟ 10 ꯑꯣꯏ꯫ ꯃꯊꯣꯜ ꯈꯨꯗꯤꯡꯃꯛ ꯚꯔꯥ ꯂꯣꯏꯅꯃꯛ ꯁꯥꯟꯇꯣꯛꯏ꯫ ꯑꯊꯧꯕ ꯑꯃꯁꯨꯡ ꯍꯦꯂꯦꯟꯁꯨ ꯃꯈꯣꯏꯒꯤ ꯑꯣꯐꯤꯁ ꯃꯊꯣꯟ 13 ꯁꯨꯕꯗ ꯑꯣꯏꯔꯝꯃꯤ꯫ ꯅꯨꯃꯤꯠ ꯈꯨꯗꯤꯡ ꯂꯥꯛꯊꯣꯛ ꯂꯥꯛꯁꯤꯟ ꯐꯔꯛ ꯇꯥꯏ ꯍꯥꯏꯗꯨꯅ ꯚꯔꯥ ꯑꯃꯃꯝ ꯂꯧꯅꯔꯒ ꯃꯊꯣꯜ 3 ꯁꯨꯕꯗ ꯂꯩ꯫ ꯅꯣꯡꯃꯒꯤ ꯅꯨꯃꯤꯠꯅꯤ꯫ ꯕꯤꯜꯗꯤꯡ ꯑꯗꯨꯒꯤ ꯃꯊꯣꯟ 10 ꯁꯨꯕ ꯀꯥ ꯑꯃꯈꯛꯇꯅꯤ꯫ ꯃꯁꯛ ꯃꯇꯧ ꯌꯥꯝ ꯐꯖꯈ꯭ꯔꯕ ꯃꯧ ꯅꯍꯥ ꯑꯃꯈꯛ ꯇꯦꯂꯤꯚꯤꯖꯟ ꯔꯨꯝꯗ ꯃꯊꯟꯇ ꯇꯤꯚꯤ ꯌꯦꯡꯒꯦ ꯍꯥꯏꯗꯨꯅ ꯇꯤꯚꯤꯗꯨ ꯑꯣꯟ ꯍꯦꯛ ꯇꯧꯏ꯫ ꯇꯤꯚꯤꯗꯨ ꯄꯤꯛꯆꯔ ꯊꯣꯛꯇꯅ ꯃꯔꯤꯛ ꯃꯔꯤꯛ ꯀꯥꯞꯇꯨꯅ ꯁꯧꯗꯨꯅ ꯂꯩ꯫ ꯑꯁꯨꯝ ꯁꯧꯔꯝꯕꯗꯒꯤ ꯃꯃꯤ ꯇꯥꯔꯛꯄꯗꯗꯤ ꯌꯥꯝ ꯂꯥꯞꯅ ꯇꯥꯝꯅ ꯎꯃꯪ ꯃꯅꯨꯡꯂꯣꯝꯗꯒꯤ ꯐꯖꯕꯤꯅ ꯃꯥꯡ, ꯁꯔꯨ ꯄꯣꯂꯥꯡꯁꯤꯡꯗꯨꯅ ꯑꯅꯤꯁꯨꯕꯗ, ꯑꯗꯨꯒ ꯑꯇꯩꯁꯤꯡ ꯑꯗꯨꯅ ꯇꯨꯡ ꯊꯪꯂꯒ ꯃꯔꯤ ꯃꯔꯤ ꯆꯦꯜꯂꯛꯂꯤꯕꯗꯨ ꯎꯔꯦ꯫ ꯁꯛꯍꯦꯟꯕꯤ ꯌꯥꯝ ꯍꯩꯅꯗꯅ ꯑꯀꯤꯕ ꯑꯃꯒ ꯂꯣꯏꯅꯅ ꯇꯤꯚꯤ ꯑꯗꯨꯗ ꯃꯨꯟꯅ ꯌꯦꯡꯗꯨꯅ ꯂꯩ꯫ ꯃꯃꯤ ꯑꯗꯨ ꯑꯁꯨꯝ ꯆꯥꯎꯊꯣꯔꯛꯇꯨꯅ ꯑꯁꯨꯝ ꯅꯛꯁꯤꯜꯂꯛꯏ꯫ ꯍꯧꯖꯤꯛꯇꯤ ꯇꯤꯚꯤ ꯑꯗꯨꯒꯤ ꯏꯁꯀ꯭ꯔꯤꯟ ꯑꯗꯨ ꯐꯖꯕꯤꯒꯤ ꯇꯨꯀꯠꯆꯔꯕ ꯃꯥꯏꯊꯣꯡ ꯑꯗꯨꯅ ꯄꯤꯛ ꯊꯟꯅ ꯆꯣꯡꯊꯣꯔꯛꯏ꯫ ꯁꯛꯍꯦꯟꯕꯤꯗꯤ ꯍꯣꯔꯔ ꯃꯨꯚꯤ ꯑꯣꯏꯔ ꯃꯥꯜꯂꯦ ꯈꯟꯗꯨꯅ ꯍꯩꯅꯗꯅ ꯃꯨꯟꯅ ꯌꯦꯡꯂꯤ꯫ ꯍꯧꯖꯤꯛ ꯇꯤꯚꯤ ꯃꯅꯨꯡꯂꯣꯝꯗꯒꯤ ꯏꯁꯀ꯭ꯔꯤꯟ ꯑꯗꯨꯒꯤ ꯃꯃꯥꯏ ꯑꯗꯨꯗ ꯄꯥꯏꯗꯨꯅ ꯅꯝꯈꯥꯏꯔꯛꯄ ꯈꯨꯖꯤꯜꯗꯨꯅ ꯈꯣꯠꯄ ꯍꯧꯔꯛꯂꯦ꯫ ꯃꯈꯣꯏ ꯃꯌꯥꯝꯅ ꯇꯤꯚꯤ ꯃꯃꯥꯏꯗꯨ ꯊꯤꯟꯕ ꯀꯥꯎꯕ ꯏꯟꯕ ꯇꯧꯕꯗ ꯇꯤꯚꯤ ꯑꯗꯨ ꯐꯔ ꯐꯔ ꯅꯣꯝꯃꯤ꯫ ꯁꯛꯍꯦꯟꯕꯤꯅ "ꯏꯁ, ꯁꯤꯗꯤ ꯃꯑꯣꯡ ꯑꯃꯅꯤꯗ" ꯍꯥꯏꯗꯨꯅ ꯇꯤꯚꯤ ꯑꯗꯨ ꯐꯠ ꯃꯨꯠꯊꯠꯂꯤ꯫ ꯇꯤꯚꯤ ꯑꯗꯣ ꯃꯨꯠꯂꯨꯀ ꯌꯥꯗ꯭ꯔꯦ, ꯑꯣꯟ ꯑꯣꯐ ꯏꯃꯥꯟ ꯃꯥꯟꯅꯔꯦ꯫ "ꯑꯁ, ꯃꯁꯤꯗꯤ" ꯍꯥꯏꯅ ꯖꯦꯛ ꯃꯔꯤꯗꯨ ꯐꯠ ꯁꯠꯇꯣꯛꯏ꯫ ꯇꯤꯚꯤ ꯑꯗꯨ ꯃꯨꯠꯈ꯭ꯔꯦ꯫ ꯁꯛꯍꯦꯟꯕꯤ ꯁꯣꯔ ꯑꯁꯥꯡꯕ ꯑꯃ ꯇꯞꯅ ꯍꯣꯟꯊꯔꯒ ꯃꯃꯥꯏ ꯑꯗꯨ ꯁꯠ ꯂꯩꯊꯣꯔꯛꯄꯗꯗꯤ ꯃꯍꯥꯛꯄꯨ ꯃꯅꯤꯡꯂꯣꯝꯗ ꯄꯨꯛꯀꯣꯏ ꯀꯣꯏꯁꯤꯜꯂꯒ ꯇꯨꯃꯤꯟ ꯆꯞ ꯂꯦꯞꯇꯨꯅ ꯂꯩꯔꯝꯂꯤꯕ ꯃꯌꯥꯝ ꯑꯗꯨꯅ ꯆꯞ ꯃꯥꯟꯅꯅ ꯍꯧꯅ ꯅꯣꯛꯁꯤꯜꯂꯛꯄꯗ ꯁꯛꯍꯦꯟꯕꯤ ꯃꯃꯤꯠ ꯃꯅꯥ ꯆꯞ ꯌꯨꯡꯏ꯫ ꯑꯗꯨꯒ ꯃꯈꯣꯏ ꯃꯌꯥꯝ ꯆꯪꯗꯨꯅ ꯌꯣꯝꯁꯤꯟꯗꯨꯅ ꯍꯥꯠꯇꯣꯛꯂꯦ꯫ ꯑꯁꯨꯝꯅ ꯁꯛꯍꯦꯟꯕꯤꯁꯨ ꯚꯨꯠꯁꯤꯡꯒꯤ ꯃꯔꯛꯇꯨꯗ ꯇꯤꯟꯈ꯭ꯔꯦ꯫ ꯍꯧꯖꯤꯛ ꯋꯥꯡ ꯆꯥꯎꯔꯕ ꯕꯤꯜꯗꯤꯡ ꯑꯁꯤꯒꯤ ꯃꯅꯨꯡ ꯑꯁꯤꯗ ꯂꯩꯔꯝꯂꯤꯕ ꯃꯤꯌꯥꯝ ꯄꯨꯝꯅꯃꯛ ꯅꯣꯡꯃ ꯅꯣꯡꯃꯒꯤ ꯁꯔꯨ ꯄꯣꯂꯥꯡꯁꯤꯡ ꯑꯗꯨꯅ ꯍꯥꯠꯇꯨꯅ ꯑꯀꯤꯕ ꯁꯔꯨ ꯄꯣꯂꯥꯡꯁꯤꯡ ꯑꯣꯜꯂꯛꯄꯅ ꯕꯤꯜꯗꯤꯡ ꯃꯅꯨꯡ ꯑꯁꯦ ꯁꯔꯨ ꯄꯣꯂꯥꯡꯁꯤꯡ ꯉꯥꯛꯇꯃꯛ ꯉꯥꯏꯁꯤꯜꯂꯛꯏ꯫ ꯕꯤꯜꯗꯤꯡꯗꯨꯒꯤ 39 ꯁꯨꯕ ꯃꯊꯣꯜꯗꯅꯤ꯫ ꯃꯣꯅꯤ ꯁꯣꯐꯥ ꯑꯃꯗ ꯐꯝꯗꯨꯅ ꯅꯣꯚꯦꯜ ꯑꯃ ꯅꯨꯡꯉꯥꯏꯅ ꯄꯥꯔꯤ꯫ ꯃꯅꯥꯛꯇꯅ ꯃꯍꯥꯛꯀꯤ ꯄꯣꯀꯦꯗꯣꯛ ꯑꯃꯁꯨ ꯇꯜ ꯑꯃ ꯆꯥꯅ ꯀꯨꯜꯂꯤ꯫ ꯃꯈꯣꯏꯅ ꯂꯩꯔꯤꯕ ꯀꯥ ꯑꯁꯤꯒꯤ ꯍꯦꯛ ꯃꯊꯛ ꯊꯪꯕ ꯐ꯭ꯂꯣꯔꯗ ꯃꯤ ꯂꯥꯎꯒꯨꯝ ꯀꯞꯀꯨꯝ ꯂꯥꯡꯕꯒꯨꯝ ꯁꯣꯟꯊꯥꯡꯅꯅꯁꯨ ꯇꯥꯏ, ꯑꯗꯨꯕꯨ ꯃꯣꯅꯤꯗꯤ ꯇꯥꯔꯝꯗꯦ꯫ ꯅꯣꯚꯦꯜ ꯑꯗꯨꯗ ꯍꯦꯟꯅ ꯃꯄꯨꯛꯅꯤꯡ ꯂꯨꯞꯈꯤꯕꯅ ꯇꯥꯔꯤꯕ ꯑꯁꯤꯒꯤ
mahaki hui adunani huigi mamitta lai ka ui hainabadu oiramale tubol floor adugi mathakta mamit anidu lauthokduna munna yengkhatli aduga mayadu higatladuna ngarang ngangladuna kanna khongi monina tubon kaidoragi mi khongano mi nangbo la kausili tubon kauribadu tabibagi mahut floorda makhong mari aduna gro khotlaga hena dum ahoina dum khongkalai matamdumaktada khanghaude kadugi mathakki sat adu lekrak ama set chekhairai aduga I tap taraktuna tubongi kokthakta tap taraktuna makok adu I na pumchotle monina tubon nangbu khongnomi taningde ko haina jairaga mamitudi nobel-dani sungyeng thorakte tubon maya higatuna ngrang mamit anidu ngangladuna mamittu chauthrai aduga pokhairakle chauraba maya haugalakle tanja aduda monigi maya nupa chahi 10 muk suraba abung nene kauraduna changlakpadu tubonna tauramliba kiraba saktamdu urubada ima haina kanna lauduna kappi tubon thinthaba tawdana abungda fan chongsilaktuna namthuduna chiklaga makhujinduna khotli tubon amadi abung tharo oladuna leimaida tari abung mapuktu chere chekhairaktuna pok launa fokhairaktuna mathibong maril sing adu loinamak haidoraktuna tharak yanthaduna leire maya adu longna chongthorai makhutna mamit anidu kotlaga mayada hukchillaga prok sagaiduna chai mapukta haidoktuna yanthariba mathibong maril sing adu makhut anina pidrit pai metuna sanari phibam adu monina hek ubada lairikka laktana langthoklamlaga kanna lauduna cheli adubu laigi makhuttagi bu miyoiba kannana nanthokpa ngamgadawri abungna mamangda thatli tubona tungdagi yangna wangna chongkhalaktuna monigi tung thangna lukhamda laktuna haihattuna mapu monibu lanbiduna makhoi ahumak tamthiba saktamdu oiminnaduna miyam ama neiduna halakli somdasu state government na order ama thorai state police singda tamthiraba sing tumna hatlu nakhoina ngamdragadi central force singbusu mateng panghange lauthorakpadudadi state police ki maruoiba leader singdu wa khanari maduda athauba su yauri police singna warep ama laure fare aikhoi but singa lanthengnaba horasi adubu yam seksingadabani haiduna DGP na lauthorakre micham praja singsu makhutta matik saba khutlai loinamak painaraduna police singa loinaraduna but singa akanba lanthengnaba horakle athawna helen bu mahakna leitaba matamda yotki mahut upugi makhada hoba yotki upu amagi manungda sojaw lonsinduna thanamlaga mahakna lanthengnaba chatli athawba makhutta mesingi u kapnaba horaidu ma pairaga prap lai khanghaude tubon yangna chongsilai athawba phat chongthoi tubon amuk phat chongsili athawba yam fajaraba kik ama tubonda thomjili tubon longna faklangda yeiduna law khungduna tai athawba khudakta magi horaidu start tawi tubon chongsilai athawba na tubongi masa ani thokna horaina kakthatuna hatlaga sat leithorai abung chensilai athawba na football kawbadongna kawkhatli abung thausadana longna taraga mathibong maril singdu pairaduna nuklaga sanaduna lei phuk longna chongkhalai athawba na abungi makhut animak horaina kakthatli aduga fi ama langsinduna kopsilaga petrol haizilaga mai thadoklaga hatukle somdana city adugi chaurava hall amagi manungda
miyam amadi polising aduna butsing adubu hall adugi manungda pulap taksinduna hoijilli. Car mayam ama sijinnaduna butsing du thomgai takhaiduna hall adugi manung tamna hoijilai. Gari sing adugi maraktuda chong phaladuna angakpa lanfam ama oire. But sing na missing but chikpa khotpa mekhaiduna hatpa aduga khudakta but olakpa miyam na but sing bu thangna yopakna singjangna yanduna hatpa police na nungmay na kaptuna hatpa akanba lanfamni. Police na mayam ay na masing tara faw loirakpada tara subaduda bombing tawgani haiduna countdown haurai. 10, 9, 8, 7, 6, 5, 4, 3 hek yaurakpada hallgi thongsing mapandagi punna loinamak thingjillaga 2, 1, 0 da athouba amadi police mayamsing aduna hall achaubadugi manungda masing khangdana bombsing pokhai halai. Manungda leiriba gari singdusu mathang mai chakladuna gari gi thau tiki singdusu bong pokhai raktuna angakfa fangna kallaba mairina nongmadol fangna laudu khongduna chaklakle. Mairaktuda butsingdu chong phaladuna lau khongli tangoi tari miyam haraunari wa nokli. Aikhoina lan ngamle launari adubu yam luribadi sikhraba butsingdugi marakta makhoi taruk adubu loinamak yaukhrajatla kana yaukhrabage kana yaukidabage kananasu khangbadi natte. Makhoidi COVID-19 gumbani thengnadanaba hotnarabadi faredo hek thengnaruragadi hektamak laicuduna toktrabani. Hojik athauba Helen bu so hangduna lakminai waraduna makhoigi kada changduna faminai mamit ani michanai khanghodana makhoinigi mamangda leiriba TV adu mathanta on tawjaraktuna jau saurai. Karino makhol sidi haiduna Helena khangyeng thorakpadadi sarugi polangduna mang tharaduna makhoi maribu urubada Helen ima haina laurai. Athobana mai maridu fat satoklaga tibidu dalan makhada laktuna langtakhi. Makhada pumchai chaduna ahoba makhol amaga loinana tibidu kaikhi. Athoba amasung Helen sor sangna honthai. Hangjaningbadi tibida hojik thorakiba but maridu amuk thoraklabadi makhoibu kanana loisinbigadawri.